ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯡ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤ ꯁꯥꯟꯊꯂꯦꯝꯕꯤ ꯍꯥꯏꯗꯨꯅ ꯁꯟꯗꯣꯛꯆꯈ꯭ꯔꯕ ꯋꯥꯔꯤ ꯑꯗꯨꯒꯤ ꯁꯤꯖꯟ 3 ꯄꯨꯗꯨꯅ ꯂꯥꯛꯆꯔꯤ꯫ ꯋꯥꯔꯤ ꯑꯁꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯏꯕꯣꯝꯆꯥ ꯃꯍꯥꯛ ꯑꯗꯣ ꯅꯨꯡꯁꯥ ꯊꯤꯕꯅ ꯂꯣꯏ꯫ ꯃꯍꯥꯛꯅ ꯉꯥꯡꯂꯤ ꯁꯛꯂꯤꯕ ꯄꯨꯝꯅꯃꯛ ꯌꯨꯝ ꯑꯁꯤꯗ ꯑꯍꯜ ꯑꯣꯏꯅ ꯂꯩꯔꯤꯕ ꯇꯣꯅꯧꯅ ꯐꯥꯎꯕ ꯃꯊꯨꯟꯗ ꯍꯥꯞꯇꯕꯗꯨꯗ ꯀꯔꯤ ꯑꯣꯏꯔꯛꯀꯗꯒꯦ, ꯀꯔꯤ ꯇꯧꯔꯛꯀꯗꯒꯦ, ꯃꯍꯥꯛ ꯈꯟꯐꯝ ꯈꯪꯗꯅ ꯂꯩꯔꯝꯃꯤ꯫ ꯉꯁꯥꯏ ꯉꯜꯂꯤꯉꯩ ꯃꯇꯝ ꯃꯌꯨꯝꯗ ꯍꯟꯅꯅꯕ ꯇꯧꯕꯗ ꯃꯇꯧ ꯀꯔꯝꯅ ꯁꯛꯈꯪꯗꯕ, ꯁꯛꯇꯝ ꯂꯥꯛꯁꯤꯟꯕ ꯉꯝꯗꯕ ꯅꯨꯄꯤ ꯑꯗꯨꯅ ꯃꯃꯥꯡꯗ ꯂꯦꯞꯁꯤꯜꯂꯛꯄꯗꯒꯤ ꯁꯟ ꯑꯅꯤ ꯑꯃꯗꯤ ꯁꯟ ꯒꯥꯔꯤ ꯄꯨꯡꯃꯥꯡ ꯃꯥꯡꯈꯤꯕ꯫ ꯆꯥꯐꯝ ꯊꯣꯛꯄ ꯆꯥꯛ ꯈꯔ ꯆꯥꯔꯦ ꯍꯥꯏꯔꯒ ꯃꯍꯥꯛꯀꯤ ꯂꯦꯛꯅ ꯇꯨꯝꯅꯕ ꯄꯤꯔꯤꯕ ꯃꯐꯝ ꯑꯗꯨꯗ ꯐꯝꯂꯒ ꯐꯛꯂꯥꯡ ꯑꯗꯨꯗ ꯉꯥꯔꯦ ꯍꯥꯏꯔꯒ ꯋꯥꯈꯜ ꯃꯣꯟ ꯃꯣꯟ ꯈꯜꯂꯤ꯫ ꯑꯩꯒꯤ ꯏꯆꯥ ꯅꯤꯄꯥ ꯃꯔꯥꯜ ꯂꯩꯖꯗ꯭ꯔꯕ, ꯌꯥꯝꯅ ꯇꯣꯜꯂ ꯇꯥꯔꯕ ꯑꯃꯒꯨꯝ ꯌꯨꯝ ꯑꯁꯤꯗ ꯊꯋꯥꯏ ꯊꯥꯈꯤꯕꯗꯨꯁꯨ ꯃꯍꯥꯛꯀꯤ ꯃꯃꯧ ꯅꯨꯄꯤ ꯍꯤꯡꯆꯥꯕꯤꯁꯤꯅ ꯍꯥꯠꯄ ꯑꯣꯏꯔꯝꯒꯅꯤ꯫ ꯑꯩꯒꯤ ꯏꯆꯥ ꯅꯤꯄꯥꯗꯣ ꯌꯥꯝꯅ ꯋꯥꯅ ꯁꯤꯔꯝꯒꯅꯤꯗ꯫ ꯑꯩꯅ ꯉꯥꯡꯕ ꯁꯛꯄꯗꯨ ꯊꯥꯖꯗꯕ ꯃꯃꯧ ꯅꯨꯄꯤꯁꯤꯕꯨ ꯊꯪꯅꯕ ꯈꯨꯜꯗꯒꯤꯅꯤ ꯀꯀꯥꯏꯗꯅꯒ ꯑꯩꯉꯣꯟꯗꯁꯨ ꯍꯥꯏꯖꯤꯜꯂꯤ꯫ ꯅꯠꯇꯦ, ꯑꯩꯅ ꯆꯥꯛ ꯆꯥꯕ ꯃꯇꯝꯗ ꯃꯨꯟꯅ ꯌꯦꯡꯉꯤ꯫ ꯃꯥꯒꯤ ꯁꯥꯏꯅꯣꯜ ꯇꯥꯕ ꯁꯝꯂꯥꯡ, ꯐꯤꯕꯝ ꯃꯨꯔꯇꯤ, ꯃꯥꯏꯊꯣꯡꯒꯤ ꯃꯆꯦꯠ ꯃꯀꯥꯏ ꯄꯨꯝꯅꯃꯛ ꯌꯦꯡꯂꯨꯕꯗ ꯑꯗꯨꯉꯩ ꯁꯥꯟꯊꯂꯦꯝꯕꯤꯗꯨꯒ ꯆꯞ ꯃꯥꯟꯅꯩ꯫ ꯃꯇꯝ ꯑꯗꯨꯗ ꯑꯀꯤꯕ ꯊꯧꯗꯣꯛꯁꯤꯡ ꯑꯗꯨꯕꯨ ꯑꯩꯅ ꯃꯇꯧ ꯀꯔꯝꯅ ꯀꯥꯎꯕ ꯉꯝꯒꯗꯕꯅꯣ? ꯍꯧꯈ꯭ꯔꯕ ꯊꯧꯗꯣꯛ ꯋꯥꯔꯤꯁꯤꯡꯕꯨ ꯂꯃꯁꯨ ꯃꯊꯟꯇꯅ ꯅꯤꯡꯁꯤꯡꯖꯔꯛꯏ꯫ ꯁꯥꯟꯊꯂꯦꯟꯕꯤꯗ ꯅꯨꯃꯤꯠ ꯑꯗꯨꯗ ꯐꯨꯈꯤꯕ ꯅꯤꯄꯥ ꯈꯔ ꯑꯃꯗꯤ ꯈꯨꯜ ꯑꯁꯤꯒꯤ ꯅꯤꯄꯥꯁꯤꯡ ꯃꯊꯣꯡ ꯃꯔꯝ ꯈꯪꯗꯅ ꯃꯁꯥꯗꯨ ꯐꯩꯒꯩ ꯆꯤꯡꯗꯅ ꯃꯃꯤꯠ ꯐꯥꯎꯕ ꯆꯣꯡꯊꯣꯛꯅ ꯐꯤꯕꯝ ꯆꯥꯗꯅ ꯁꯤꯈꯤꯕꯁꯤꯡ ꯑꯗꯨ ꯅꯤꯡꯁꯤꯡꯂꯛꯏ꯫ ꯅꯣꯡꯃꯒꯤ ꯅꯨꯃꯤꯗꯥꯡ ꯋꯥꯏꯔꯝ ꯑꯃꯈꯛꯅꯤ꯫ ꯅꯨꯡꯇꯤ ꯅꯨꯃꯤꯠ ꯆꯥꯒꯤ ꯃꯤ ꯃꯁꯤꯡ ꯈꯪꯗꯅ ꯁꯤꯕ ꯀꯌꯥ ꯑꯗꯨꯁꯨ ꯇꯣꯏꯃꯜꯂꯛꯇꯅ ꯂꯩꯔꯛ ꯈꯨꯜꯂꯛꯇꯨ ꯃꯤ ꯏꯇꯥꯛ ꯇꯥꯛꯏ꯫ ꯑꯗꯨꯕꯨ ꯁꯥꯟꯊꯂꯦꯟꯕꯤ ꯃꯍꯥꯛ ꯁꯅꯥꯕꯨꯜ ꯑꯃ ꯃꯈ꯭ꯋꯥꯡꯗ ꯌꯦꯞꯂꯦ ꯍꯥꯏꯔꯒ ꯏꯁꯩ ꯉꯥꯡ ꯉꯥꯡꯗꯅ ꯂꯥꯛꯏ꯫ ꯃꯇꯝ ꯑꯁꯤꯗ ꯏꯕꯣꯝꯆꯥꯁꯨ ꯌꯥꯝꯅ ꯀꯤꯅ ꯀꯤꯅ ꯃꯈꯣꯏꯒꯤ ꯁꯟ ꯑꯗꯣ ꯅꯥꯟꯊꯣꯛꯈ꯭ꯔꯦ ꯁꯪꯒꯣꯜꯗꯒꯤ, ꯃꯗꯨ ꯁꯖꯤꯛ ꯆꯥꯕ ꯂꯝꯄꯥꯛꯇ ꯂꯩꯔꯝꯒꯅꯤ ꯍꯥꯏꯗꯨꯅ ꯍꯣꯏꯖꯤꯟꯕ ꯂꯥꯛꯄꯅꯤ꯫ ꯎꯔꯦ ꯁꯥꯟꯊꯦꯂꯦꯟꯕꯤꯅ ꯃꯣꯟꯗꯥ ꯅꯨꯡꯉꯥꯏꯅ ꯆꯠꯂꯤꯕꯗꯨ꯫ ꯃꯍꯥꯛꯀ ꯍꯦꯛ ꯂꯦꯡꯊꯩꯅꯕꯒꯤ ꯐꯤꯕꯝꯗ ꯌꯧꯔꯛꯂꯦ꯫ ꯑꯗꯨꯕꯨ ꯏꯕꯣꯝꯆꯥ ꯄꯥꯈꯠꯄꯣꯏ ꯀꯩꯕꯣꯏ ꯃꯍꯥꯛꯄꯨ ꯀꯧꯔꯨꯗ꯭ꯔꯕꯗꯤ ꯐꯤꯕꯝ ꯑꯃ ꯆꯥꯔꯔꯣꯏ ꯍꯥꯏꯗꯨꯅ ꯀꯧꯔꯝꯃꯤ꯫ "ꯏꯕꯦꯝꯃ ꯁꯥꯟꯊꯂꯦꯝꯕꯤ, ꯀꯗꯥꯏꯗꯅꯣꯅꯦ ꯏꯕꯦꯝꯃ ꯅꯍꯥꯛꯄꯣ?" "ꯃꯥꯃ, ꯑꯩ ꯏꯁꯤꯡ ꯈꯤꯇꯪ ꯂꯥꯈꯠꯀꯦꯗꯨꯅ ꯂꯥꯛꯄꯅꯤ꯫" "ꯏꯕꯦꯝꯃ, ꯃꯇꯝꯁꯦ ꯃꯇꯝꯗ ꯑꯃ ꯑꯣꯏꯔꯦ꯫ ꯈꯨꯜ ꯑꯁꯤꯒꯤ ꯃꯤꯄꯨꯝ ꯑꯃꯠꯇ ꯃꯌꯨꯝ ꯃꯌꯨꯝꯗꯒꯤ ꯃꯄꯥꯜ ꯊꯣꯛꯅꯗ꯭ꯔꯕꯅꯤꯀꯣ꯫ ꯅꯪꯕꯨ ꯀꯤꯗꯕ꯭ꯔꯥꯅꯦ? ꯃꯤꯁꯤ ꯃꯤꯅꯥ ꯅꯨꯡꯇꯤꯒꯤ ꯌꯥꯎꯔꯤꯕꯁꯤꯕꯣ? ꯂꯥ, ꯂꯥ, ꯂꯥ꯫ ꯅꯪ ꯃꯥꯃꯅꯦ, ꯅꯪꯅ ꯄꯨꯈ꯭ꯔꯤꯗꯒꯤ ꯏꯁꯤꯡ ꯁꯣꯛꯀꯠꯄꯗꯣ ꯍꯦꯛ ꯂꯦꯞꯄꯤꯔꯒꯦ꯫" "ꯃꯥꯃ, ꯀꯔꯤꯕꯨ ꯀꯤꯔꯨꯗꯣꯏꯅꯣꯗ? ꯃꯈꯣꯏꯅ ꯃꯊꯣꯡ ꯆꯥꯖꯔꯨꯗꯕꯒꯤ ꯁꯤꯖꯕ ꯉꯥꯛꯇ ꯑꯣꯏꯔꯤꯅꯤꯗ꯫ ꯑꯗꯨꯒꯤꯗꯤ ꯃꯥꯃ ꯀꯔꯤꯁꯨ ꯀꯤꯅꯤꯡꯉꯥꯏ ꯂꯩꯇꯦ" ꯍꯥꯏꯔꯒ ꯍꯨꯠ ꯂꯥꯎꯅ ꯃꯁꯝꯗꯣ ꯐꯔꯥ ꯐꯔꯥ ꯍꯥꯏꯔꯒ ꯁꯥꯟꯊꯦꯂꯦꯝꯕꯤ ꯄꯨꯈ꯭ꯔꯤ ꯆꯧꯕꯗꯨꯗ ꯏꯁꯤꯡ ꯁꯣꯛꯄ ꯀꯨꯝꯊꯈꯤ꯫ ꯏꯕꯣꯝꯆꯥꯁꯨ ꯍꯥꯏꯗ ꯌꯥꯗꯕꯒꯤ ꯃꯑꯣꯡ ꯌꯦꯡꯉꯤ ꯈꯟꯅ ꯍꯥꯏꯔꯤꯕꯅꯤ꯫ ꯁꯥꯟꯊꯦꯂꯦꯝꯕꯤꯒꯤ ꯃꯁꯛꯇꯪ ꯎꯕꯗ ꯃꯍꯥꯛꯇꯤ ꯁ꯭ꯋꯥꯏ ꯂꯥꯎꯈ꯭ꯔꯕꯅꯤ꯫ ꯈꯨꯜ ꯑꯁꯤꯒꯤ ꯃꯤ ꯑꯌꯥꯝꯕꯅ ꯁꯥꯟꯊꯦꯂꯦꯝꯕꯤꯒꯤ ꯑꯁꯦꯡꯕ ꯃꯁꯛ ꯈꯪꯗ꯭ꯔꯕꯁꯨ ꯏꯕꯣꯝꯆꯥ ꯑꯁꯤꯅꯗꯤ ꯃꯨꯟꯅ ꯈꯪꯏ꯫ ꯁꯥꯟꯊꯦꯂꯦꯝꯕꯤ ꯑꯁꯤꯅ ꯄꯣꯛꯈꯤꯕ ꯃꯇꯝ ꯑꯃꯗꯤ ꯈꯨꯜ ꯑꯁꯤꯗ ꯎꯃꯪꯒꯣꯜꯒꯤ ꯃꯁꯛ ꯊꯣꯛꯄ ꯀꯌꯥ ꯑꯃ ꯇꯧꯈꯤꯕꯗꯣ, ꯃꯗꯨ ꯄꯨꯝꯅꯃꯛ ꯏꯕꯣꯝꯆꯥ ꯊꯦꯡꯅꯈꯤꯕꯅꯤ꯫ ꯂꯝꯄꯥꯛꯇ ꯁꯟ ꯆꯥꯔꯒ ꯂꯩꯔꯝꯂꯤꯕꯗꯨ ꯍꯣꯏꯖꯤꯜꯂꯦ ꯍꯥꯏꯔꯒ ꯆꯪꯈꯤ꯫ ꯁꯥꯟꯊꯂꯦꯝꯕꯤꯁꯨ ꯃꯌꯥ ꯏꯍꯤ ꯍꯤꯒꯠꯅ ꯃꯌꯨꯝꯂꯣꯝꯗ ꯆꯪꯈꯤꯔꯝꯃꯤ꯫ ꯅꯨꯃꯤꯠꯁꯤꯒꯤ ꯅꯣꯡꯉꯥꯟꯕꯗ ꯁꯥꯟꯊꯂꯦꯝꯕꯤꯅ ꯃꯈꯣꯏꯒꯤ ꯃꯪꯒꯣꯜꯗ ꯆꯦꯡ ꯈꯩꯗꯨꯅ ꯂꯩꯔꯤꯉꯩ, ꯃꯕꯨꯡ ꯁꯝꯖꯥꯏꯗꯨ ꯑꯌꯣ ꯅꯍꯦꯠ ꯆꯜꯂꯤ ꯍꯥꯏꯗꯨꯅ ꯃꯪꯒꯣꯜꯒꯤ ꯐꯝꯃꯦꯜ ꯐꯛ ꯑꯗꯨꯗ ꯃꯍꯥꯛ ꯐꯩꯖꯨꯞ ꯑꯃꯈꯛ ꯁꯨꯞꯂꯤ ꯍꯥꯏꯔꯒ ꯇꯨꯝꯂꯤ꯫ ꯃꯇꯝ ꯑꯁꯤꯗ ꯊꯣꯡꯒꯥꯜ ꯑꯗꯣꯝꯗ ꯀꯅꯥꯒꯨꯝꯕ ꯑꯃ ꯂꯥꯛꯄꯒꯤ ꯃꯑꯣꯡꯗ ꯁꯥꯟꯊꯂꯦꯝꯕꯤ ꯂꯦꯞꯈꯠꯂꯦ ꯍꯥꯏꯔꯒ ꯃꯣꯟ ꯃꯤꯅꯣꯛ ꯑꯃ ꯇꯧꯅ ꯀꯔꯤꯒꯨꯝꯕ ꯋꯥꯍꯩ ꯈꯔꯁꯨ ꯃꯆꯤꯜꯗ ꯁꯣꯜꯂꯒ ꯁꯨꯃꯥꯡ ꯃꯇꯣꯜ ꯑꯗꯣꯝꯗ ꯃꯪꯒꯣꯜꯗꯒꯤ ꯀꯨꯝꯊꯈꯤ꯫ ꯁꯝꯖꯥꯏꯗꯤ ꯀꯅꯥ ꯂꯥꯛꯂꯤꯕꯅꯣꯒ ꯈꯪꯕ ꯅꯠꯇꯦ, ꯃꯁꯥ ꯅꯨꯡꯉꯥꯏꯇ꯭ꯔꯗꯅ ꯑꯗꯨꯃꯛ ꯏꯔꯤꯔꯒ ꯂꯩꯔꯤ꯫ ꯌꯥꯝꯅ ꯆꯤꯛꯊꯅ ꯋꯥꯔꯤ ꯁꯥꯟꯅꯕꯒꯨꯝ ꯁꯨꯃꯥꯡ ꯃꯇꯣꯜ ꯑꯗꯨꯗ ꯇꯧꯈꯤ꯫ ꯁꯝꯖꯥꯏ ꯃꯃꯥꯏꯗꯤ ꯂꯩꯊꯣꯛꯂꯒ ꯌꯦꯡꯊꯣꯛꯇꯦ꯫ "ꯏꯕꯨꯡꯒꯤ ꯏꯕꯦꯝꯃ ꯁꯥꯟꯊꯂꯦꯝꯕꯤ, ꯏꯕꯨꯡꯕꯨ ꯋꯥꯔꯦꯗ꯫ ꯏꯁꯤꯡꯗꯣ ꯈꯖꯤꯛꯇꯪ ꯀꯜꯍꯧꯅꯤ ꯏꯕꯨꯡꯒꯤ ꯏꯕꯦꯝꯃ꯫" "ꯇꯥꯆꯧ, ꯉꯥꯏꯍꯥꯛꯇꯪ ꯉꯥꯏꯕꯤꯔꯝꯃꯣ, ꯑꯩ ꯁꯨꯡꯁꯣꯏ ꯁꯣꯏꯗꯅ ꯏꯁꯤꯡ ꯀꯟꯖꯔꯛꯀꯦ꯫" ꯋꯥꯍꯩꯗꯨ ꯁꯣꯟꯊꯥꯡꯅꯅ ꯇꯞꯂꯤ ꯇꯞꯂꯤ ꯍꯥꯏꯔꯕ ꯃꯇꯨꯡꯗ ꯃꯍꯥꯛ ꯏꯁꯤꯡ ꯀꯟꯕ ꯏꯃꯨꯡꯗ ꯄꯔꯞ ꯄꯔꯞ ꯆꯪꯈꯤ꯫ ꯑꯁꯨꯝꯅ ꯂꯩꯔꯤꯉꯩ ꯁꯝꯖꯥꯏꯅ ꯁꯨꯃꯥꯡ ꯃꯇꯣꯜ ꯑꯗꯣꯝꯗ ꯌꯦꯡꯂꯨꯕ ꯃꯇꯝꯗ ꯀꯅꯥꯁꯨ ꯂꯩꯕ ꯂꯦꯞꯄ ꯎꯔꯝꯗꯦ꯫ ꯃꯗꯨ ꯎꯕꯗ ꯁꯝꯖꯥꯏ ꯃꯁꯥꯗ ꯁ꯭ꯋꯥꯏ ꯂꯥꯎꯈꯤꯗꯨꯅ, "ꯀꯔꯤꯅꯣꯅꯦ? ꯍꯧꯖꯤꯛ ꯃꯍꯥꯛꯅ ꯉꯥꯏꯍꯥꯛꯇꯪ ꯉꯥꯏꯔꯝꯃꯨ, ꯇꯥꯆꯧꯒꯤ ꯏꯁꯤꯡꯁꯦ ꯑꯃꯨꯛꯇꯪ ꯀꯟꯕꯤꯔꯨꯒꯦꯗꯅ ꯍꯥꯏꯈꯤꯕꯗꯨꯅ ꯀꯅꯥ?" ꯃꯤꯌꯥꯝꯅ ꯅꯤꯡꯐꯨ ꯅꯤꯡꯐꯨ ꯉꯥꯡꯅꯔꯤꯕꯁꯤꯕꯨ ꯑꯩꯒꯤ ꯏꯆꯟꯅꯨꯄꯤꯁꯦ ꯅꯨꯡꯁꯤꯠ ꯁꯤꯠꯇꯅ ꯎꯅꯥ ꯂꯦꯡꯕ ꯍꯧꯅꯗꯦ꯫ ꯃꯍꯥꯛꯅ ꯀꯔꯤ ꯀꯔꯝ ꯇꯧꯔꯨꯗꯨꯅ? ꯁꯤ ꯍꯥꯏꯔꯤꯉꯩ ꯃꯆꯜꯅꯨꯄꯤꯅ ꯏꯁꯤꯡ ꯑꯗꯨ ꯄꯨꯊꯣꯛꯂꯒ ꯃꯉꯣꯟꯗ ꯄꯤꯔꯛꯂꯝꯃꯤ꯫ ꯏꯁꯤꯡ ꯑꯗꯨꯕꯨ ꯂꯧꯔꯒ ꯀꯨꯠ ꯀꯨꯠ ꯊꯛꯏ꯫ "ꯇꯥꯆꯧ, ꯍꯣꯔꯦꯜ ꯅꯨꯃꯤꯗꯥꯡꯗꯤ ꯀꯔꯤ ꯌꯦꯟꯁꯥꯡ ꯊꯣꯡꯁꯤꯒꯦ? ꯑꯩꯗꯤ ꯑꯍꯥꯎꯕ ꯑꯃ ꯆꯥꯅꯤꯡꯏ꯫" "ꯏꯕꯨꯡꯒꯤ ꯏꯕꯦꯝꯃ, ꯑꯌꯨꯛ ꯑꯁꯤꯒꯤ ꯃꯊꯦꯜꯗꯤ ꯀꯔꯤ ꯇꯧꯒꯗꯧꯔꯕ? ꯅꯨꯃꯤꯗꯥꯡꯒꯤ ꯃꯊꯦꯜ ꯅꯍꯥꯛꯅ ꯍꯥꯏꯔꯤꯕꯗꯨꯕꯨ?" "ꯇꯥꯆꯧ, ꯑꯩꯗꯤ ꯑꯌꯨꯛꯁꯤꯒꯤ ꯀꯔꯤꯁꯨ ꯆꯥꯅꯤꯡꯗꯦ꯫ ꯇꯥꯆꯧꯒꯤꯗꯃꯛꯅꯦ ꯑꯩꯅ ꯌꯦꯟꯕꯥ ꯂꯥꯕ ꯑꯃꯈꯛꯇꯤ ꯊꯣꯡꯖꯔꯤꯌꯦ꯫" "ꯅꯍꯥꯛꯇꯤ ꯀꯗꯥꯏꯗꯒꯤ ꯌꯦꯟꯕꯥ ꯂꯥꯕ? ꯏꯕꯨꯡꯒꯤ ꯏꯕꯦꯝꯃ, ꯑꯩꯈꯣꯏꯒꯤꯗꯤ ꯌꯦꯟꯕꯥ ꯑꯃꯠꯇꯁꯨ ꯂꯩꯇꯅ꯫" "ꯇꯥꯆꯧ, ꯑꯩꯈꯣꯏꯒꯤ ꯌꯦꯟꯕꯥ ꯂꯩꯇ꯭ꯔꯕꯁꯨ ꯑꯩꯅ ꯂꯧꯔꯨꯔꯤꯕꯅꯤ ꯃꯤꯒꯤ ꯃꯌꯨꯝꯗꯒꯤ꯫" "ꯏꯕꯨꯡꯒꯤ ꯏꯕꯦꯝꯃ, ꯇꯔꯦꯠ ꯁꯦꯟꯖꯥꯗꯤ ꯀꯌꯥ ꯄꯤꯔꯝꯕ? ꯑꯩꯈꯣꯏ ꯂꯥꯏꯔ ꯗꯣꯜ ꯇꯝꯂꯒ ꯂꯩꯔꯤꯕꯁꯤꯗ ꯌꯦꯟꯕꯥ ꯑꯃꯕꯨ ꯂꯩꯔꯒ ꯆꯥꯕ ꯉꯝꯕꯒꯤ ꯇꯔꯦꯠ ꯁꯦꯟꯖꯥ ꯅꯉꯣꯟꯗꯕꯨ ꯂꯩꯕ꯭ꯔꯣꯅꯦ ꯏꯕꯨꯡꯒꯤ ꯏꯕꯦꯝꯃ?" "ꯇꯥꯆꯧ, ꯂꯩꯕ ꯅꯠꯇꯦ, ꯍꯨꯔꯥꯜꯂꯛꯂꯤꯕꯅꯤ, ꯍꯤ ꯍꯤ" ꯍꯥꯏꯗꯨꯅ ꯅꯣꯛꯂꯒ ꯐꯨꯛ ꯍꯧꯒꯠꯂꯒ ꯆꯦꯡ ꯑꯈꯩꯕꯗꯨ ꯄꯨꯁꯤꯜꯂꯒ ꯏꯃꯨꯡꯗ ꯆꯪꯈꯤ꯫ ꯃꯆꯜꯅꯨꯄꯤꯅ ꯈꯨꯝꯂꯝꯂꯤꯕ ꯄꯥꯎꯈꯨꯝ ꯑꯗꯨꯒ ꯃꯍꯥꯛꯅ ꯍꯪꯈꯤꯕ ꯋꯥꯍꯪ ꯑꯗꯨꯒ ꯏꯆꯥꯟ ꯆꯥꯟꯅꯗꯕꯗꯨꯗ ꯁꯝꯖꯥꯏꯁꯨ ꯈꯖꯤꯛ ꯆꯤꯡꯅꯔꯛꯂꯝꯃꯤ꯫ ꯅꯍꯥꯟ ꯃꯈꯩꯗꯤ ꯈꯨꯜ ꯑꯁꯤꯗ ꯂꯩꯕ ꯃꯤꯄꯨꯝ ꯈꯨꯗꯤꯡꯃꯛꯅ ꯃꯆꯜ ꯅꯨꯄꯤꯁꯤꯕꯨ ꯂꯥꯏ ꯇꯤꯟ ꯚꯨꯠ ꯄ꯭ꯔꯦꯠ ꯁꯥꯟꯅꯩ, ꯂꯥꯏ ꯇꯤꯟꯒ ꯃꯔꯤ ꯂꯩꯅꯩ ꯐꯅ ꯍꯥꯏꯖꯔꯕꯁꯨ ꯃꯍꯥꯛꯅ ꯊꯥꯖꯈꯤꯗꯦ, ꯃꯋꯥ ꯂꯧꯈꯤꯗꯦ꯫ ꯃꯔꯝꯗꯤ ꯃꯆꯜꯅꯨꯄꯤ ꯑꯁꯤ ꯑꯁꯨꯛꯀꯤ ꯃꯇꯤꯛ ꯃꯍꯥꯛꯅ ꯊꯥꯖꯖꯩ, ꯅꯨꯡꯁꯤꯖꯩ꯫ ꯃꯍꯥꯛꯀꯤꯗꯤ ꯅꯥꯏꯇꯣꯝ ꯌꯥꯎꯖꯕꯤ ꯃꯆꯜꯅꯨꯄꯤꯅꯤ꯫ ꯅꯣꯡꯃꯇꯁꯨ ꯆꯤꯡꯅꯅꯤꯡꯉꯥꯏ ꯑꯣꯏꯕ ꯊꯕꯛ ꯑꯃꯠꯇ ꯐꯪꯈꯤꯗꯕꯅꯤ, ꯎꯈꯤꯗꯕꯅꯤ ꯃꯃꯤ ꯑꯃꯠꯇ꯫ ꯑꯗꯨꯒ ꯉꯁꯤ ꯉꯁꯤꯃꯛ ꯁꯥꯟꯊꯂꯦꯝꯕꯤꯅ ꯇꯧꯔꯛꯂꯤꯕ, ꯇꯧꯈ꯭ꯔꯤꯕ ꯃꯑꯣꯡ ꯑꯗꯨꯗ ꯃꯍꯥꯛ ꯆꯤꯡꯅꯗꯕꯗꯤ ꯉꯝꯗ꯭ꯔꯦꯗꯣ꯫ ꯑꯌꯨꯛ ꯑꯁꯤꯒꯤꯗꯤ ꯁꯝꯖꯥꯏ ꯃꯍꯥꯛ ꯃꯆꯜꯅꯨꯄꯤꯒ ꯇꯧꯅ ꯆꯥꯛ ꯑꯗꯨ ꯉꯝꯕꯣꯏ ꯉꯝꯗꯕꯣꯏ ꯇꯧꯅ ꯆꯥꯔꯝꯃꯤ꯫ ꯑꯗꯨꯕꯨ ꯍꯥꯟꯅꯗꯒꯤ ꯍꯦꯟꯅ ꯍꯧꯖꯤꯛꯇꯤ ꯁꯝꯖꯥꯏ ꯃꯆꯜꯅꯨꯄꯤ ꯁꯥꯟꯊꯂꯦꯝꯕꯤꯁꯤꯅ ꯃꯤꯠꯀꯨꯞ ꯀꯔꯝ ꯀꯔꯝꯕꯗ ꯀꯔꯤ ꯇꯧꯕꯒꯦ ꯍꯥꯏꯕꯗꯨ ꯀꯨꯞꯊꯅ ꯌꯦꯡꯁꯤꯟꯅꯕ ꯍꯣꯠꯅꯩ꯫ ꯃꯆꯜꯅꯨꯄꯤ ꯑꯁꯤꯅ ꯆꯤꯡꯅꯈꯤꯔꯣꯏꯗꯕ ꯃꯑꯣꯡꯗ ꯂꯩꯃꯤꯟꯅꯔꯤꯕ ꯃꯕꯨꯡꯃꯛꯅ ꯊꯥꯖꯗꯕꯒꯤ ꯃꯑꯣꯡ ꯎꯔꯛꯂꯕꯗꯤ ꯁꯥꯟꯊꯂꯦꯝꯕꯤꯅ ꯀꯔꯤ ꯇꯧꯔꯛꯀꯅꯤ ꯍꯥꯏꯕ ꯃꯕꯨꯡ ꯃꯍꯥꯛꯅꯁꯨ ꯈꯪꯗꯕꯗꯤ ꯅꯠꯇꯦ꯫ ꯁꯨꯝꯅ ꯂꯩꯔꯤꯉꯩꯗ ꯋꯥꯈꯜ ꯑꯗꯨ ꯈꯟꯅ ꯈꯟꯅ ꯀꯅꯥꯒꯨꯝꯕ ꯅꯨꯄꯤ ꯑꯃꯅ ꯇꯦꯡꯊꯥꯅ ꯑꯣꯏꯅ ꯀꯞꯂꯛꯄꯒꯤ ꯃꯈꯣꯜ ꯏꯕꯣꯝꯆꯥꯒꯤ ꯅꯥꯄꯗ ꯇꯥꯔꯛ꯫ ꯈꯣꯟꯖꯦꯜ ꯑꯗꯨ ꯈꯖꯤꯛ ꯈꯖꯤꯛ ꯍꯧꯕꯣꯏ ꯍꯧꯗꯕꯣꯏ ꯇꯧꯅ ꯇꯥꯔꯛꯄꯅꯤ꯫ ꯏꯕꯣꯝꯆꯥ ꯈꯜꯂꯝꯂꯤꯕ ꯋꯥꯈꯜ ꯑꯗꯨ ꯂꯦꯞꯈ꯭ꯔꯦ꯫ ꯃꯕꯨꯡꯃꯛꯄꯨ ꯃꯍꯥꯛꯅ ꯅꯨꯃꯤꯠ ꯑꯗꯨꯗ, ꯋꯥꯔꯤ ꯑꯁꯤ ꯑꯩꯒꯤ ꯋꯥꯈꯜꯗ ꯅꯤꯡꯁꯤꯡꯖꯕ ꯅꯠꯇꯅ ꯀꯅꯥꯗ ꯇꯝꯕꯒꯤ ꯃꯇꯤꯛꯁꯨ ꯊꯣꯛꯇ꯭ꯔꯤ꯫ ꯀꯗꯥꯏꯗꯅꯣ ꯃꯈꯣꯜ ꯑꯃꯁꯨ ꯇꯥꯔꯛꯂꯤꯕꯁꯤꯕꯣ? ꯑꯩꯅꯗꯤ ꯈꯪꯏ, ꯍꯤꯡꯆꯥꯕꯤ ꯅꯍꯥꯛꯅ ꯑꯩꯕꯨꯁꯨ ꯌꯨꯝ ꯑꯁꯤꯗꯒꯤ ꯀꯧꯊꯣꯛꯂꯒ ꯊꯋꯥꯏ ꯃꯤꯔꯦꯜ ꯂꯧꯅꯕ ꯍꯣꯠꯅꯔꯤꯕꯅꯤ ꯍꯥꯏꯕꯗꯣ꯫ ꯑꯗꯨꯕꯨ ꯑꯩ ꯊꯣꯛꯂꯣꯏ꯫ ꯅꯪꯅ ꯑꯩꯕꯨ ꯐꯅꯌꯥꯝꯅ ꯅꯍꯥꯛꯀꯤ ꯅꯅꯥꯛꯇ ꯂꯥꯛꯅꯕ ꯀꯧꯔꯕꯁꯨ, ꯑꯩꯅꯗꯤ ꯅꯪꯒꯤ ꯅꯅꯥꯛꯇ ꯀꯩꯗꯧꯅꯨꯡꯗ ꯂꯥꯛꯀꯗꯕ ꯅꯠꯇꯦ꯫ ꯀꯥ ꯑꯁꯤꯗꯒꯤ ꯍꯦꯟꯗꯣꯛꯇꯅ ꯏꯃꯥꯡꯗ ꯃꯩ ꯑꯆꯪꯕꯁꯤꯃ ꯊꯥꯜꯂꯒ ꯂꯩꯔꯕꯗ ꯅꯪꯅ ꯀꯔꯤ ꯍꯦꯟꯖꯟꯕ ꯉꯝꯒꯗꯕꯅꯣ? ꯀꯞꯄꯨ, ꯄꯦꯟꯅ ꯀꯞꯄꯨ꯫ ꯏꯕꯣꯝꯆꯥ ꯃꯆꯤꯜꯗ ꯁꯣꯜꯂꯤ꯫ ꯃꯍꯥꯛꯅ ꯋꯥꯈꯜ ꯑꯗꯨ ꯈꯟꯅ ꯂꯩꯔꯤꯉꯩ ꯃꯇꯝꯗꯤ ꯍꯧꯖꯤꯛ ꯑꯍꯤꯡ ꯅꯣꯡꯌꯥꯏꯒꯤ ꯃꯇꯝ ꯄꯨꯡ 10ꯒ ꯇꯥꯁꯤꯟꯈ꯭ꯔꯕ ꯍꯥꯏꯕꯗꯨ ꯑꯣꯏꯕꯅꯤ꯫ ꯌꯨꯝ ꯑꯁꯤꯗ ꯂꯩꯔꯤꯕ ꯃꯤꯄꯨꯝ ꯈꯨꯗꯤꯡꯃꯛ ꯂꯣꯏꯅꯃꯛ ꯇꯨꯝꯅꯈ꯭ꯔꯕꯅꯤ꯫ ꯑꯗꯨꯕꯨ ꯃꯦꯂꯩꯒꯤ ꯁꯛꯂꯣꯟ ꯂꯧꯗꯨꯅ ꯂꯩꯔꯤꯕ ꯁꯥꯟꯊꯂꯦꯟꯕꯤ ꯃꯄꯨꯔꯣꯏꯕ ꯊꯦꯝꯕꯨꯡꯒ ꯀꯥꯗꯨꯗ ꯂꯩꯔꯤ꯫ ꯁꯥꯟꯊꯂꯦꯟꯕꯤ ꯃꯃꯤꯠ ꯉꯣꯔꯣꯡ ꯉꯣꯔꯣꯡ ꯑꯣꯟꯈꯠꯂꯒ ꯐꯃꯨꯡ ꯃꯌꯥꯏꯗꯨꯗ ꯐꯝꯂꯤ꯫ ꯑꯗꯨꯒ ꯃꯈꯣꯏ ꯑꯅꯤꯒꯤ ꯀꯥꯁꯤꯗ ꯀꯅꯥꯅꯁꯨ ꯃꯁꯛ ꯃꯑꯣꯡ ꯎꯔꯣꯏꯗꯕ ꯃꯑꯣꯡꯗ ꯃꯨꯁꯤꯟ ꯃꯨꯕ ꯑꯃꯈꯛꯁꯨ ꯂꯦꯞꯄꯒ ꯂꯩꯔꯂꯦ꯫ ꯃꯦꯂꯩ ꯃꯍꯥꯛꯅ ꯈꯛꯇꯪ ꯎꯔꯤꯕꯅꯤ꯫ ꯐꯃꯨꯡ ꯃꯌꯥꯏ ꯑꯗꯨꯗ ꯐꯝꯂꯦ ꯍꯥꯏꯔꯒ ꯃꯍꯥꯛꯀꯤ ꯃꯥꯏꯊꯣꯡ ꯑꯗꯨꯁꯨ ꯃꯃꯤꯠ ꯉꯣꯔꯣꯡ ꯉꯣꯔꯣꯡ ꯄꯥꯡꯈꯠꯂꯛꯂꯒ ꯂꯩꯔꯤ꯫ ꯃꯄꯥꯟꯂꯣꯝꯗ ꯀꯞꯄꯒꯤ ꯃꯈꯣꯜ ꯇꯥꯍꯜꯂꯛꯂꯤꯕꯁꯤ ꯃꯦꯂꯩꯅꯅꯤ ꯍꯥꯏꯕꯁꯤꯃꯗꯤ ꯁꯅꯃꯈꯩ ꯆꯨꯝꯂꯔꯦ꯫ ꯁꯣꯝꯗꯅ ꯏꯕꯣꯝꯆꯥꯗꯨ ꯃꯁꯥꯗꯨ ꯐꯅ ꯂꯥꯛꯁꯤꯟꯅꯕ ꯍꯣꯠꯅꯔꯕꯁꯨ ꯃꯈꯣꯜ ꯑꯗꯨ ꯇꯥꯔꯤꯈꯩ ꯃꯁꯥꯗꯨ ꯈꯔ ꯈꯔ ꯂꯥꯛꯁꯤꯟꯅ ꯀꯤꯕꯒꯤ ꯃꯑꯣꯡꯗ ꯇꯧꯔꯛꯏ꯫ "ꯅꯠꯇꯦ, ꯅꯠꯇꯦ, ꯑꯩ ꯃꯄꯥꯟꯗ ꯊꯣꯛꯑꯣꯏ, ꯑꯩ ꯃꯄꯥꯟꯗ ꯊꯣꯛꯑꯣꯏ, ꯑꯩ ꯃꯄꯥꯟꯗ ꯊꯣꯛꯑꯣꯏ꯫" ꯈꯣꯟꯖꯦꯜ ꯍꯧꯅ ꯂꯥꯎꯒꯦ ꯍꯥꯏꯗꯅ ꯃꯍꯥꯛ ꯇꯧꯖꯕꯅꯤ, ꯑꯗꯨꯕꯨ ꯈꯪꯍꯧꯗꯅ ꯃꯍꯥꯛꯀꯤ ꯂꯥꯏꯌꯦꯡ ꯄꯨꯝꯅꯃꯛ ꯈꯔ ꯈꯔ ꯂꯥꯛꯁꯤꯟꯅ ꯐꯥꯖꯤꯟꯈ꯭ꯔꯦ꯫ ꯃꯁꯤ ꯂꯦꯡꯗꯅ ꯃꯍꯥꯛ ꯇꯨꯃꯤꯟꯅ ꯂꯩꯔꯦ꯫ ꯅꯥꯀꯜ ꯑꯃꯔꯣꯝꯗꯅ ꯀꯝꯗꯧꯔꯤꯕ? ꯌꯦꯅꯈꯥ ꯑꯁꯤꯗ ꯃꯦꯂꯩꯒ ꯁꯛ ꯆꯞ ꯃꯥꯟꯅꯕꯤ ꯅꯨꯄꯤ ꯑꯃꯈꯛ ꯇꯦꯡꯊꯥꯅ ꯑꯣꯏꯅ ꯀꯞꯅ ꯀꯞꯅ ꯌꯨꯝꯁꯤꯒꯤ ꯑꯀꯣꯏꯕꯗ ꯀꯣꯔꯤ ꯀꯣꯏꯅ ꯆꯠꯂꯒ ꯂꯩꯔꯔꯦ꯫ ꯏꯕꯣꯝꯆꯥꯒꯤ ꯃꯅꯥꯗ ꯈꯛꯇꯪ ꯇꯥꯍꯟꯕꯅꯤ, ꯑꯇꯩ ꯀꯅꯥꯒꯤ ꯃꯅꯥꯀꯣꯡꯗ ꯇꯥꯍꯟꯕ ꯅꯠꯇꯦ꯫ ꯏꯕꯣꯝꯆꯥꯗꯣ ꯃꯅꯥꯀꯣꯡ ꯑꯅꯤꯗꯨ ꯃꯦꯟꯁꯤꯜꯂꯒ ꯐꯩꯖꯨꯞ ꯑꯗꯨ ꯁꯨꯞꯆꯤꯜꯂꯒ ꯃꯍꯥꯛ ꯊꯛ ꯊꯛ ꯅꯤꯛꯈꯩ ꯂꯩꯔꯤ꯫ ꯃꯇꯝ ꯑꯁꯤꯗ ꯈꯪꯍꯧꯗꯅ ꯌꯨꯝꯒꯤ ꯃꯃꯥꯡ ꯊꯣꯡ ꯑꯁꯤ ꯀ꯭ꯔꯦꯛ ꯂꯥꯎꯅ ꯀꯅꯥꯒꯨꯝꯕ ꯑꯃꯈꯛꯅ ꯍꯥꯡꯗꯣꯔꯛꯂꯤ꯫ ꯃꯃꯥꯡ ꯊꯣꯡ ꯑꯗꯨ ꯈꯪꯍꯧꯗꯅ ꯍꯥꯡꯗꯣꯔꯛꯄꯗꯨꯗ ꯏꯕꯣꯝꯆꯥ ꯃꯈꯣꯜ ꯑꯗꯨ ꯃꯉꯣꯟꯗ ꯇꯥꯔꯦ, ꯁꯃꯤꯜ ꯐꯪꯂꯦ꯫ ꯌꯨꯝꯁꯤꯗ ꯂꯩꯕ ꯀꯅꯥ ꯈꯪꯍꯟ ꯎꯍꯟꯕ ꯅꯠꯇꯦ꯫ ꯃꯦꯂꯩꯒ ꯁꯛ ꯃꯥꯟꯅꯕꯤ ꯃꯄꯥꯜꯗ ꯇꯦꯡꯊꯥꯅ ꯑꯣꯏꯅ ꯂꯩꯔꯤꯕꯗꯨ ꯈꯣꯡꯀꯥꯞ ꯅꯥꯎꯔꯤ ꯊꯥꯡꯂꯒ ꯆꯪꯉꯛꯂꯤ꯫ ꯃꯌꯥꯏ ꯀꯥꯗ ꯊꯥꯜꯂꯤꯕ ꯃꯩ ꯑꯗꯨ ꯐꯥꯎꯕ ꯈꯪꯃꯨꯠ ꯈꯪꯃꯨꯠ ꯂꯣꯏꯅꯃꯛ ꯃꯨꯠꯈꯤꯕꯅꯤ ꯃꯗꯨ ꯆꯪꯂꯛꯄꯗ꯫ ꯆꯪꯂꯛꯂꯦ ꯍꯥꯏꯔꯒ ꯀꯗꯥꯏꯋꯥꯏꯗꯅꯣ ꯃꯍꯥꯛꯅ ꯍꯧꯖꯤꯛ ꯂꯩꯔꯤꯕꯁꯤ? ꯏꯕꯣꯝꯆꯥꯅ ꯂꯩꯔꯤꯕ ꯀꯥꯗꯨꯒꯤ ꯊꯣꯡꯖꯤꯟ ꯄꯥꯟꯗꯨꯗ ꯂꯦꯞꯂꯒ ꯂꯩꯔꯔꯤ꯫ ꯎꯔꯦ, ꯏꯕꯣꯝꯆꯥꯅ ꯅꯤꯛꯂꯒ ꯂꯩꯔꯤꯕꯗꯨ꯫ ꯌꯥꯝꯅ ꯃꯣꯡ ꯍꯥꯗꯅ ꯇꯞꯅ ꯇꯞꯅ ꯍꯥꯏꯔꯣꯡ ꯍꯥꯏꯔꯣꯡ ꯆꯪꯁꯤꯟꯈꯤꯔꯝꯃꯤ꯫ ꯃꯇꯝꯗꯤ ꯈꯪꯍꯧꯗꯦ, ꯃꯊꯪꯒꯤ ꯅꯨꯃꯤꯠꯀꯤ ꯑꯌꯨꯛ ꯉꯟꯇꯥ ꯑꯉꯟꯕꯗꯅꯤ꯫ ꯂꯩꯀꯥꯏ ꯈꯨꯜꯗ ꯂꯩꯕ ꯌꯦꯟꯕꯥ ꯂꯥꯕꯅ ꯀ꯭ꯔꯦ ꯀ꯭ꯔꯦ ꯍꯥꯏꯗꯨꯅ ꯈꯣꯡꯅꯗꯨꯅ ꯃꯊꯧ ꯁꯤꯟꯕ ꯀꯅꯥꯗꯤ ꯂꯣꯏꯅꯃꯛ ꯌꯥꯎꯅꯔꯛꯂꯕ ꯃꯇꯝꯅꯤ꯫ ꯑꯌꯨꯛ ꯉꯟꯇꯥ ꯑꯁꯤꯗ ꯃꯦꯂꯩ ꯍꯧꯒꯠꯆꯔꯒ ꯃꯧ ꯑꯃ ꯑꯣꯏꯕꯒꯤ ꯁꯤꯟꯊꯥ ꯄꯥꯡꯂꯔꯤ꯫ ꯃꯅꯦꯝ ꯏꯕꯦꯝꯃ ꯇꯃꯨꯕꯤꯁꯨ ꯉꯟꯇꯥ ꯍꯧꯔꯛꯂꯦ꯫ ꯃꯊꯪ ꯃꯊꯪ ꯅꯨꯡꯁꯥ ꯃꯍꯥꯛꯅ ꯁꯥꯔꯛꯂꯕ ꯃꯇꯝꯗ ꯍꯧꯅꯔꯛꯂꯦꯗꯣ꯫ ꯑꯗꯨꯕꯨ ꯏꯕꯣꯝꯆꯥ ꯂꯩꯕꯒꯤ ꯃꯃꯤ, ꯊꯣꯛꯂꯛꯄꯒꯤ ꯍꯧꯕꯒꯤ ꯃꯃꯤ ꯑꯃꯠꯇ ꯎꯔꯝꯗꯦ꯫ ꯇꯣꯅꯧꯅꯤ ꯃꯌꯥꯝꯁꯤꯗꯒꯤ ꯍꯦꯟꯅ ꯄꯥꯈꯠꯂꯤꯕꯁꯤ꯫ ꯏꯕꯣꯝꯆꯥꯒꯤ ꯀꯥꯗ ꯇꯣꯅꯧꯅ ꯆꯪꯂꯒ ꯌꯦꯡꯂꯨꯕꯗ ꯏꯕꯣꯝꯆꯥ ꯂꯩꯔꯝꯗꯦ꯫ ꯀꯥ ꯑꯗꯨ ꯁꯤꯠ ꯅꯥꯟꯅ ꯐꯖꯅ ꯁꯦꯝꯖꯤꯟ ꯂꯣꯏꯁꯤꯟꯕꯒꯤ ꯃꯑꯣꯡ ꯇꯧꯔꯝꯃꯤ꯫ "ꯑꯣ, ꯃꯁꯤꯒꯤ ꯑꯍꯟꯁꯦ ꯀꯌꯥ ꯋꯥꯌꯣꯡ ꯆꯥꯗ꯭ꯔꯤꯕꯅꯣ ꯌꯦꯡꯉꯨꯅꯦ꯫ ꯅꯣꯡꯉꯥꯜꯂꯝꯗꯥꯏ ꯃꯇꯝꯗ ꯍꯧꯒꯠꯂꯒ ꯆꯠꯈ꯭ꯔꯕꯣꯏ꯫ ꯃꯁꯥꯒꯤ ꯁꯟ ꯑꯗꯨꯁꯨ ꯑꯗꯨꯃꯛ ꯃꯥꯡꯂꯒ ꯇꯣꯛꯂꯦꯗꯅ꯫ ꯌꯨꯉꯥꯎ ꯌꯨꯊꯛꯄꯁꯤꯡꯅ ꯃꯆꯤꯟꯖꯥꯛ ꯑꯣꯏꯈ꯭ꯔꯦꯗꯅ꯫ ꯍꯣꯏꯗꯒ ꯍꯣꯏ ꯃꯥꯏ ꯍꯥꯏꯔꯝꯗꯕꯤꯗ ꯃꯍꯥꯛꯇꯤ ꯏꯃꯧ ꯅꯨꯄꯤ ꯑꯁꯤ ꯄꯥꯈꯠꯇꯅ ꯆꯠꯈ꯭ꯔꯕꯣꯏꯔꯦ꯫ ꯏꯃꯧ ꯅꯨꯄꯤ ꯀꯔꯤꯁꯨ ꯇꯧꯗꯕꯁꯤꯗ ꯃꯆꯤꯜꯗ ꯍꯥꯏꯖꯕꯒꯤ ꯋꯥꯅꯤꯀꯣ꯫ ꯏꯃꯨꯡꯗꯒꯤ ꯃꯄꯥꯜꯗ ꯊꯣꯔꯛꯂꯦ ꯍꯥꯏꯔꯒ ꯏꯕꯣꯝꯆꯥ ꯆꯠꯈ꯭ꯔꯦꯗꯅ ꯃꯍꯥꯛꯅ ꯋꯥ ꯋꯥ ꯂꯥꯎꯅ ꯍꯥꯏꯔꯤ꯫ ꯃꯦꯂꯩꯗꯤ ꯋꯥꯐꯝꯗꯨ ꯇꯥꯅ ꯃꯄꯨꯛꯅꯤꯡꯗ ꯅꯣꯛꯂꯤ, ꯃꯥꯏꯊꯣꯡꯗꯗꯤ ꯃꯃꯤ ꯇꯝꯗ꯫ ꯅꯨꯃꯤꯠꯁꯤꯒꯤ ꯑꯌꯨꯛꯀꯤ ꯃꯇꯝ ꯑꯁꯤꯗ ꯃꯦꯂꯩ ꯑꯃꯗꯤ ꯃꯄꯨꯔꯣꯏꯕ ꯊꯦꯝꯕꯨꯡ ꯃꯈꯣꯏꯒꯤ ꯑꯋꯥꯡ ꯍꯤꯡꯒꯣꯜꯗꯨꯗ ꯊꯕꯛ ꯁꯨꯕ ꯆꯠꯂꯝꯃꯤ꯫ ꯃꯄꯨꯔꯣꯏꯕ ꯊꯦꯝꯕꯨꯡꯅ, "ꯃꯦꯂꯩ, ꯑꯩ ꯉꯁꯤꯗꯤ ꯏꯁꯥꯁꯦ ꯌꯥꯝꯅ ꯋꯥꯔꯔꯦ꯫ ꯑꯗꯨꯒ ꯑꯩꯈꯣꯏꯒꯤ ꯏꯪꯈꯣꯜꯁꯦ ꯇꯧꯒꯗꯕꯁꯨ ꯑꯣꯟꯊꯣꯛꯅ ꯌꯥꯝꯅ ꯋꯥꯠꯂꯤ ꯇꯧꯔꯤꯁꯦ꯫ ꯇꯪꯈꯥꯏꯃꯨꯛꯀꯤ ꯆꯥꯡꯗꯤ ꯇꯧꯔꯒ ꯑꯩꯈꯣꯏꯅ ꯊꯥꯔꯔꯦꯗꯅ꯫ ꯑꯁ, ꯃꯁꯤꯃ ꯇꯧꯅꯕ ꯍꯣꯠꯅꯕꯗ ꯑꯩ ꯋꯥꯔꯒꯅꯤ꯫ ꯀꯝꯗꯧꯁꯤꯒꯦ ꯅꯨꯄꯤ?" ꯃꯦꯂꯩꯅ, "ꯅꯤꯄꯥ, ꯑꯗꯨꯒꯤꯗꯤ ꯀꯔꯤꯁꯨ ꯈꯟꯕꯤꯒꯅꯨꯁꯦ꯫ ꯑꯩꯁꯨ ꯇꯦꯛ ꯇꯦꯛ ꯇꯧꯕ ꯌꯥꯎꯁꯤꯜꯂꯛꯂꯒ ꯂꯣꯏꯔꯦ꯫ ꯀꯌꯥꯃꯨꯛ ꯀꯨꯏꯔꯨꯅꯤꯒꯦ ꯁꯤꯕꯣ? ꯋꯥꯔꯕꯗꯤꯅꯦ, ꯁꯪꯇꯞ ꯁꯥꯔꯒ ꯂꯩꯔꯤꯕꯁꯤꯗ ꯉꯥꯏꯍꯥꯛ ꯆꯪꯂꯒ ꯄꯣꯊꯥꯕꯤꯔꯝꯃꯨ꯫" "ꯍꯣꯏ ꯅꯨꯄꯤ, ꯑꯩ ꯌꯥꯝꯅ ꯋꯥꯔꯦ꯫ ꯉꯥꯏꯍꯥꯛ ꯄꯣꯊꯥꯕꯤꯔꯝꯃꯨ ꯅꯤꯄꯥ꯫ ꯑꯋꯥꯊꯕꯤ ꯑꯃꯨꯟꯕꯁꯨ ꯄꯨꯔꯛꯄꯗꯣ, ꯃꯗꯨꯕꯨ ꯈꯣꯛꯂꯒ ꯑꯩ ꯁꯣꯏꯗꯅ ꯂꯥꯟꯖꯔꯛꯀꯦ꯫" "ꯍꯣꯏ, ꯍꯣꯏ, ꯑꯩ ꯉꯥꯏꯍꯥꯛ ꯍꯤꯞꯂꯝꯒꯦꯀꯣ꯫" ꯁꯤ ꯍꯥꯏꯔꯒ ꯄ꯭ꯔꯞ ꯄ꯭ꯔꯞ ꯆꯪꯈ꯭ꯔꯦ꯫ ꯃꯦꯂꯩ ꯃꯄꯨꯔꯣꯏꯕꯅ ꯆꯪꯈꯤꯕꯗꯨꯕꯨ ꯅꯣꯛꯃꯤ ꯅꯣꯛꯃꯤ ꯅꯨꯡꯁꯤꯕ ꯃꯤꯠꯌꯦꯡ ꯌꯦꯡꯈꯤ꯫ ꯁꯥꯟꯅꯃꯛꯀꯤ ꯊꯦꯝꯕꯨꯡꯗꯤ ꯆꯪꯈ꯭ꯔꯦ ꯍꯥꯏꯔꯒ ꯈ꯭ꯔꯣꯛ ꯈ꯭ꯔꯣꯛ ꯅꯥꯈꯣꯛꯉꯩ ꯇꯨꯝꯊꯈ꯭ꯔꯕ ꯑꯣꯏꯔꯦ꯫ ꯄꯨꯡꯈꯥꯏꯃꯨꯛꯀꯤ ꯃꯇꯨꯡꯗ ꯃꯦꯂꯩ ꯃꯍꯥꯛꯅ ꯂꯩꯕꯥꯛ ꯇꯧꯈꯤꯕ ꯌꯣꯠꯄꯥꯛ ꯑꯗꯨ ꯂꯦꯡꯕꯥꯟꯗꯅ ꯅꯤꯄꯥꯒꯤ ꯃꯑꯣꯡ ꯃꯇꯧꯒꯨꯝꯅ ꯆꯦꯡꯉꯛꯂꯤ꯫ ꯁꯪ ꯑꯗꯨꯒꯤ ꯃꯆꯤ ꯑꯃꯗ ꯌꯣꯠꯄꯥꯛꯇꯨ ꯊꯝꯃꯤ꯫ ꯂꯩꯔꯔꯤꯕ ꯑꯋꯥꯊꯕꯤ ꯑꯃꯨꯟꯕꯗꯨ ꯃꯍꯥꯛꯅ ꯈꯨꯗꯛ ꯑꯗꯨꯗ ꯈꯣꯛꯂꯤ, ꯃꯁꯨꯡ ꯃꯁꯨꯡ ꯇꯥꯅ꯫ ꯈꯣꯛꯄ ꯂꯣꯏꯔꯦ ꯍꯥꯏꯔꯒ ꯄꯨꯔꯣꯏꯕꯕꯨ ꯃꯁꯥ ꯅꯣꯝꯅ ꯍꯧꯗꯣꯛꯏ꯫ ꯊꯦꯃꯨꯡ ꯃꯍꯥꯛ ꯑꯐꯤꯡ ꯑꯐꯥꯏ ꯑꯣꯏꯅ ꯍꯧꯒꯠꯂꯛꯂꯤ꯫ ꯍꯦꯛ ꯍꯧꯒꯠꯂꯛꯄꯒ ꯃꯍꯥꯛꯀꯤ ꯅꯨꯄꯤ ꯎꯕꯗꯨꯗ ꯈꯪꯄ꯭ꯔꯦꯛ ꯈꯪꯕꯅꯤ꯫ ꯃꯦꯂꯩ ꯃꯁꯝ ꯃꯔꯨꯒ ꯐꯥꯔꯤ ꯐꯥꯔꯤ, ꯃꯃꯥꯏꯒ ꯍꯨꯃꯥꯡ ꯏꯇꯥ ꯇꯥꯅ ꯑꯋꯥꯊꯕꯤ ꯂꯥꯟꯁꯤꯜꯂꯛꯄꯗꯨꯗ, "ꯀꯔꯤꯅꯣ ꯅꯤꯄꯥ, ꯑꯩꯕꯨ ꯎꯕꯗ ꯈꯪꯂꯤꯕꯗꯨꯕꯣ?" "ꯑꯩꯗꯤ ꯃꯪ ꯅꯨꯡꯉꯥꯏꯇꯕ ꯑꯃꯈꯛ ꯃꯪꯂꯨꯔꯦꯗꯅ꯫ ꯅꯪꯕꯨ ꯁꯨꯡꯄꯣ ꯄꯣꯊꯥꯗꯕꯤꯗ ꯂꯩꯕꯥꯛ ꯇꯧꯔꯨꯔꯕ꯭ꯔꯅꯦ? ꯅꯃꯥꯏꯗꯣ ꯍꯨꯃꯥꯡ ꯉꯥꯛꯇ ꯉꯥꯏꯔꯤ꯫ ꯁꯦ, ꯅꯁꯝꯗꯣ ꯑꯃꯨꯛꯇ ꯅꯥꯟꯊꯕꯤꯒꯦ, ꯑꯋꯥꯊꯕꯤꯒ ꯂꯥꯏ꯫" ꯊꯦꯃꯨꯡꯅ ꯃꯦꯂꯩꯒꯤ ꯃꯁꯝ ꯑꯗꯨ ꯅꯥꯟꯊꯕꯤꯔꯒ ꯃꯥꯒꯤ ꯈꯨꯗꯩ ꯃꯆꯤꯗꯨꯅ ꯐꯠ ꯁꯤꯠ ꯅꯥꯟꯅ ꯇꯩꯊꯣꯛꯂꯦꯗꯣ ꯃꯦꯂꯩꯒꯤ ꯃꯃꯥꯏꯗ ꯀꯥꯔꯤꯕ ꯍꯨꯃꯥꯡꯁꯤꯡ ꯑꯗꯨ꯫ "ꯃꯦꯂꯩ, ꯅꯪꯕꯨ ꯌꯥꯝꯅ ꯋꯥꯔꯕ꯭ꯔꯥꯅꯦ? ꯑꯩꯒꯤ ꯐꯝꯗꯗꯤ ꯅꯍꯥꯛꯁꯦ ꯇꯥꯡꯅ ꯐꯪꯖꯕ ꯁꯅꯥ ꯇꯣꯝꯊꯤꯜꯒꯨꯝꯕꯅꯤ꯫ ꯅꯪꯕꯨ ꯈꯖꯤꯛꯇ ꯐꯥꯎꯕ ꯑꯁꯣꯏ ꯑꯉꯥꯝꯗꯤ ꯌꯥꯎꯍꯟꯅꯤꯡꯗꯦ ꯃꯦꯂꯩ꯫ ꯅꯪꯕꯨ ꯀꯌꯥꯝ ꯇꯧꯔꯨꯔꯒꯦ ꯍꯥꯏꯕꯅꯤꯗ ꯂꯩꯕꯥꯛꯇꯣ? ꯏꯪꯈꯣꯜ ꯑꯁꯤ ꯑꯁꯨꯛꯀꯤ ꯃꯇꯤꯛ ꯆꯥꯎ, ꯇꯪꯈꯥꯏ ꯑꯁꯤꯗꯃꯛ ꯇꯧꯔꯒ ꯊꯥꯔꯕꯁꯤꯁꯨ ꯌꯥꯔꯕꯅꯤ꯫ ꯀꯔꯤ ꯍꯦꯟꯅ ꯑꯇꯣꯞꯄ ꯊꯥꯗ꯭ꯔꯕꯁꯨ꯫ ꯑꯗꯨꯕꯨ ꯌꯨꯝꯗ ꯑꯁꯨꯃꯛ ꯑꯍꯥꯡꯕ ꯃꯇꯝꯗ ꯂꯩꯒꯗꯕꯒꯤ ꯁꯔꯨꯛꯄꯨꯗꯤ ꯊꯥꯔꯨꯁꯤ ꯍꯥꯏꯗꯅ ꯅꯪꯅ ꯇꯛꯃꯟꯕꯗꯒꯤ ꯂꯥꯛꯂꯤꯕꯁꯤ꯫ ꯅꯪꯕꯨ ꯀꯌꯥꯝ ꯍꯦꯟꯖꯟꯅ ꯇꯧꯔꯨꯔꯒꯦ ꯍꯥꯏꯕꯅꯤꯗ?" "ꯑꯁ, ꯀꯩꯁꯨ ꯌꯥꯝꯅ ꯇꯧꯗꯦꯕ꯫ ꯑꯗꯣ ꯊꯣꯛꯑꯒ ꯑꯣꯏꯅ ꯌꯦꯡꯉꯨꯔꯣ꯫ ꯑꯉꯛꯄ ꯑꯃꯗꯤ ꯑꯣꯏꯗꯧꯔꯤꯕꯅꯤꯀꯣ ꯅꯤꯄꯥ ꯅꯪ꯫ ꯅꯤꯄꯥ ꯃꯥꯟꯖꯗꯦꯀꯣ, ꯇꯨꯁꯣꯟ ꯃꯥꯟꯁꯣꯜꯂꯤ꯫" "ꯍꯣꯏꯅꯦ, ꯅꯪꯅ ꯀꯌꯥꯝ ꯌꯥꯝꯅ ꯇꯧꯒꯦ ꯍꯥꯏꯕꯗꯨ ꯌꯦꯡꯒꯦꯅꯦ꯫" ꯐꯨꯛ ꯍꯧꯒꯠꯂꯤ ꯃꯄꯥꯟ ꯊꯣꯛꯈꯤꯒꯗꯕꯒꯤ ꯁꯪꯇꯞꯇꯨꯗꯒꯤ ꯃꯦꯂꯩꯅ꯫ "ꯉꯥꯏꯈꯣ ꯅꯤꯄꯥ, ꯑꯋꯥꯊꯕꯤ ꯑꯀꯣꯛꯄꯁꯦ ꯃꯁꯤ ꯑꯃꯇꯪꯗꯤ ꯄꯥꯏꯈꯣꯗꯅ꯫ ꯍꯣꯏꯅꯦ, ꯀꯥꯎꯕꯨ ꯀꯥꯎꯏꯅꯦ꯫ ꯍꯧꯔꯒꯅꯤꯗ꯫ ꯄꯤꯔꯣꯁꯦ ꯃꯁꯨꯡ ꯑꯆꯧꯕꯗꯣ꯫" ꯃꯗꯨ ꯄꯥꯏꯔꯒ ꯁꯪꯇꯞ ꯑꯗꯨꯒꯤ ꯃꯄꯥꯜꯗ ꯊꯣꯛꯂꯨꯕꯗ, ꯑꯋꯥꯊꯕꯤꯗꯨ ꯆꯥꯅ ꯆꯥꯅ ꯌꯦꯡꯂꯨꯕꯗ ꯑꯉꯛꯄꯅ ꯈꯝ ꯊꯦꯡꯈ꯭ꯔꯦ꯫ ꯏꯪꯈꯣꯜ ꯇꯪꯈꯥꯏ ꯑꯗꯨꯛ ꯌꯥꯝꯅ ꯆꯥꯎꯔꯕꯗꯨꯕꯨ ꯂꯣꯏꯅꯃꯛ ꯇꯧꯊꯣꯛꯂꯒ ꯂꯩꯔꯝꯃꯤ꯫ "ꯍꯩꯃꯥ, ꯀꯔꯤ ꯃꯇꯧꯅꯣ ꯑꯩꯅ ꯎꯔꯤꯕꯁꯤꯗꯤ? ꯅꯨꯄꯤ, ꯅꯨꯄꯤ, ꯅꯪꯕꯨ ꯑꯃꯨꯛꯇ ꯊꯣꯛꯂꯛꯎꯅꯦ꯫ ꯀꯔꯤꯅꯣ, ꯇꯁꯦꯡꯅ ꯏꯪꯈꯣꯜ ꯇꯪꯈꯥꯏꯁꯤꯕꯨ ꯅꯪꯅ ꯂꯣꯏꯅ ꯇꯧꯔꯕ꯭ꯔꯅꯦ?" "ꯍꯣ, ꯅꯅꯥꯏ ꯅꯨꯄꯤꯅ ꯇꯧꯖꯔꯕꯅꯦ꯫ ꯌꯦꯡꯉꯨ, ꯇꯧꯗꯕ ꯃꯆꯦꯠ ꯑꯃ ꯐꯥꯎꯕ ꯂꯩꯔꯅꯣꯏ꯫ ꯃꯁꯤꯒꯤ ꯑꯦꯟꯁꯥꯡ ꯅꯥꯄꯤꯁꯤꯁꯨꯅꯦ, ꯅꯅꯥꯏ ꯅꯨꯄꯤꯅ ꯍꯌꯦꯡ ꯊꯥꯖꯔꯒꯗꯕꯅꯤ꯫" ꯊꯣꯔꯛꯂꯒ ꯃꯃꯣꯟ ꯃꯤꯅꯣꯛ ꯇꯝꯂꯒ ꯃꯄꯨꯔꯣꯏꯕꯗ ꯉꯥꯡꯂꯛꯏ꯫ ꯉꯛꯄꯅ ꯂꯣꯏꯈ꯭ꯔꯦ꯫ ꯃꯥꯒꯤ ꯂꯣꯏꯅꯕꯤ ꯑꯁꯤꯒꯤ ꯑꯁꯨꯛ ꯇꯧꯕ ꯉꯝꯕ ꯃꯍꯥꯛ ꯃꯃꯥꯡꯒꯤ ꯃꯇꯝꯗ ꯑꯃꯨꯛꯇ ꯈꯪꯈꯤꯗꯕꯅꯤ꯫ "ꯍꯥꯏ ꯅꯨꯄꯤ ꯅꯪꯕꯣ, ꯂꯥꯏꯔꯦꯝꯕꯤꯅ ꯑꯣꯜꯂꯛꯄ꯭ꯔꯅꯦ ꯅꯪꯕꯣ? ꯑꯁꯨꯛ ꯌꯥꯝꯅ ꯆꯥꯎꯅ ꯍꯤꯡꯒꯣꯜꯁꯤꯕꯨ ꯇꯪꯈꯥꯏ ꯑꯃ ꯇꯧꯔꯕ?" ꯍꯌꯨꯝ ꯍꯌꯨꯝ ꯍꯥꯏꯗꯨꯅ ꯃꯆꯤꯜ ꯑꯗꯨꯗ ꯁꯣꯟꯅ ꯇꯄꯪ ꯇꯄꯪꯕ ꯊꯦꯃꯨꯡ ꯑꯗꯣ ꯇꯧꯔꯤꯕꯗꯨꯒꯤ ꯃꯔꯛꯇ ꯁꯪꯂꯦ ꯍꯥꯏꯔꯒ ꯌꯦꯡꯂꯤ꯫ ꯃꯦꯂꯩ ꯃꯥꯏꯊꯣꯡ ꯑꯗꯣ ꯅꯣꯛꯃꯤ ꯅꯣꯛꯃꯤ ꯃꯄꯨꯔꯣꯏꯕꯁꯤꯕꯨ ꯌꯦꯡꯖꯔꯒ ꯃꯥ ꯋꯥꯈꯜꯗ ꯈꯜꯂꯤ, "ꯅꯪꯅꯗꯤ ꯈꯪꯗ꯭ꯔꯤꯕ ꯑꯩꯁꯤ ꯀꯅꯥꯅꯣ ꯍꯥꯏꯕ꯫ ꯑꯩꯁꯤ ꯑꯆꯝꯕ ꯑꯃ ꯅꯠꯇꯦ ꯍꯥꯏꯕ ꯅꯪꯅ ꯈꯪꯗꯦ꯫ ꯑꯩꯒꯤ ꯍꯧꯈ꯭ꯔꯕ ꯄꯨꯟꯁꯤ ꯋꯥꯔꯤ ꯄꯨꯝꯅꯃꯛ ꯑꯩꯅ ꯍꯧꯖꯤꯛꯇꯤ ꯅꯤꯡꯁꯤꯡꯂꯛꯂꯤ꯫ ꯅꯪꯁꯨ ꯅꯣꯡꯃ ꯅꯠꯇ꯭ꯔꯒ ꯅꯣꯡꯃꯗꯤ ꯁꯣꯏꯗꯅ ꯈꯪꯂꯛꯀꯅꯤ꯫ ꯑꯗꯨꯕꯨ ꯄꯨꯟꯁꯤꯗ ꯑꯃꯨꯛ ꯐꯥꯎꯕ ꯑꯁꯦꯡꯕ ꯅꯨꯡꯁꯤꯕ ꯈꯪꯂꯛꯇ꯭ꯔꯤꯕ ꯑꯩ, ꯅꯪꯕꯨ ꯊꯦꯡꯅꯔꯨꯕ ꯃꯤꯀꯨꯞꯇꯒꯤ ꯑꯩꯅ ꯅꯪꯕꯨ ꯀꯌꯥꯒꯤ ꯃꯇꯤꯛ ꯅꯨꯡꯁꯤꯕ꯫ ꯑꯩꯒꯤ ꯏꯇꯤꯛ ꯏꯌꯥꯏ ꯑꯁꯤꯅ ꯃꯔꯝ ꯑꯣꯏꯔꯒ ꯅꯪꯕꯨ ꯑꯩꯒꯤ ꯏꯐꯝꯗꯒꯤ ꯃꯥꯡꯈꯤꯒꯗ꯭ꯔꯥ ꯍꯥꯏꯗꯨꯅ ꯑꯩꯅ ꯃꯤꯄꯥꯏꯖꯔꯤꯕꯁꯦ ꯅꯪꯅꯗꯤ ꯈꯪꯕꯤꯗꯦꯀꯣ꯫" ꯃꯦꯂꯩ ꯃꯆꯤꯜꯗ ꯁꯨꯝꯅ ꯁꯣꯜꯂꯤ꯫ ꯍꯨꯃꯥꯡ ꯑꯅꯞ ꯄꯤ ꯀꯥꯉꯩ ꯀꯣꯏꯆꯦꯟ ꯆꯦꯜꯂꯒ ꯌꯦꯡꯂꯨꯔꯒ ꯆꯪꯉꯛꯏꯗꯣ ꯊꯦꯝꯕꯨꯡꯗꯣ꯫ "ꯅꯨꯄꯤ, ꯑꯁ, ꯑꯣꯟꯊꯣꯛꯅ ꯉꯛꯄꯅꯤ꯫ ꯂꯥꯛꯑꯣ, ꯌꯨꯝꯗ ꯀꯥꯔꯁꯤ ꯂꯥꯛꯑꯣ꯫" ꯃꯦꯂꯩꯒꯤ ꯃꯈꯨꯠ ꯑꯗꯨ ꯇꯥꯞ ꯄꯥꯏꯔꯒ ꯌꯨꯝ ꯇꯝꯅ ꯆꯤꯡꯂꯒ ꯆꯠꯈꯤ꯫ ꯃꯦꯂꯩꯁꯨ, "ꯅꯤꯄꯥ ꯅꯪꯕꯨ ꯉꯥꯏꯈꯣ, ꯅꯤꯄꯥ ꯅꯪꯕꯨ ꯉꯥꯏꯈꯣ" ꯍꯥꯏꯗꯅ ꯍꯥꯏꯔꯤ꯫ ꯑꯗꯨꯃꯛ ꯑꯅꯤꯗꯣ ꯌꯨꯝ ꯇꯝꯅ ꯆꯦꯟꯈ꯭ꯔꯦ꯫ ꯃꯇꯝꯗꯤ ꯂꯦꯞꯄ ꯂꯩꯇꯅ ꯍꯧꯖꯤꯟꯈꯤꯕꯅ ꯍꯧꯖꯤꯛꯇꯤ ꯅꯨꯃꯤꯗꯥꯡꯒꯤ ꯃꯇꯝ ꯍꯥꯏꯕꯗꯨ ꯑꯣꯏꯔꯛꯂꯤ꯫ ꯃꯦꯂꯩꯅ, "ꯏꯃꯥ, ꯉꯁꯤꯗꯤ ꯀꯔꯤ ꯑꯦꯟꯁꯥꯡ ꯊꯣꯡꯁꯤꯒꯦ?" ꯊꯦꯝꯕꯨꯡꯅ ꯐꯨꯡꯒꯥꯗꯨꯗ ꯃꯁꯥꯗꯣ ꯈ꯭ꯋꯥꯡ ꯅꯥꯏ ꯍꯥꯏꯗꯨꯅ ꯃꯩ ꯌꯥꯏꯔꯤꯕꯗꯨꯗ ꯈꯨꯝꯃꯛꯏ, "ꯏꯃꯥꯗ ꯍꯪꯂꯨꯔꯅꯨ꯫ ꯉꯁꯤꯒꯤꯗꯤꯅꯦ ꯃꯦꯂꯩ, ꯑꯩꯗꯤ ꯌꯦꯟ ꯊꯣꯡꯕ ꯑꯗꯨꯝ ꯆꯥꯅꯤꯡꯉꯤꯗ꯫" ꯃꯃꯥꯗꯨꯅ ꯄꯥꯏꯔꯞ ꯌꯦꯡꯉꯛꯏ, "ꯏꯃꯥ, ꯁꯟ ꯊꯣꯡꯕ ꯍꯥꯏꯕ ꯅꯠꯇꯤꯌꯦ, ꯌꯦꯟ ꯊꯣꯡꯕ ꯍꯥꯏꯕꯅꯤ꯫ ꯌꯦꯟꯗꯤ ꯏꯃꯥꯍꯣꯏꯁꯨ ꯂꯣꯏꯅ ꯆꯥꯔꯤꯕꯗꯨꯗꯤ, ꯁꯟꯐꯧ ꯆꯥꯕꯤꯗꯕꯒꯤ ꯋꯥꯅꯤ ꯀꯩꯅꯣ꯫" "ꯑꯣ, ꯐꯔꯦ, ꯐꯔꯦ꯫ ꯏꯕꯦꯝꯃ, "ꯀꯗꯥꯏꯗꯒꯤ ꯌꯦꯟꯅꯣ ꯅꯄꯨꯔꯣꯏꯕꯁꯤꯅ ꯍꯥꯏꯔꯤꯕꯁꯤꯕꯣ? ꯑꯩꯈꯣꯏꯒꯤ ꯌꯦꯟꯕꯥ ꯂꯥꯕ ꯑꯅꯤ ꯑꯍꯨꯝ ꯂꯩꯔꯤꯕꯗꯨꯗꯒꯤ ꯑꯃ ꯀꯣꯛ ꯍꯥꯠꯂꯁꯤ꯫ ꯅꯪ ꯍꯥꯠꯂꯨꯔꯣ ꯆꯠꯂꯣ ꯏꯕꯨꯡꯉꯣ꯫" ꯃꯦꯂꯩꯅ, "ꯌꯥꯔꯅꯤ ꯏꯃꯥ, ꯃꯈ꯭ꯋꯥꯡ ꯅꯥꯔꯤꯕꯁꯤ ꯉꯥꯏꯍꯥꯛ ꯌꯥꯏꯖꯔꯁꯅꯨ꯫ ꯑꯩ ꯑꯗꯨꯝ ꯌꯦꯟꯗꯣ ꯍꯥꯠꯂꯨꯔꯒꯦ꯫ ꯏꯕꯦꯝꯃ ꯅꯪꯕꯨ, ꯅꯁꯥꯗꯨꯕꯨ?" "ꯌꯥꯅꯤꯗ ꯏꯃꯥ, ꯀꯩꯔꯩ ꯌꯦꯟ ꯍꯥꯠꯄꯕꯨ ꯀꯌꯥꯝꯕꯨ ꯀꯨꯏꯔꯨꯅꯤꯒꯦ? ꯑꯩꯗꯤ ꯃꯊꯥꯏ ꯊꯥꯏꯅꯗꯒꯤ ꯑꯗꯨꯃꯛ ꯇꯧꯔꯛꯏ꯫" "ꯀꯩꯅꯣꯅꯦ ꯃꯥꯕꯣ? ꯅꯪꯕꯨ ꯃꯊꯥꯏ ꯊꯥꯏꯅ ꯌꯦꯟ ꯍꯥꯠꯂꯛꯄ꯭ꯔꯅꯦ?" "ꯍꯣꯏ ꯏꯃꯥ꯫" ꯐꯨꯛ ꯍꯧꯒꯠꯈ꯭ꯔꯦ꯫ ꯉꯛꯂꯒ ꯂꯩꯍꯧꯏ꯫ ꯃꯊꯥꯏ ꯊꯥꯏꯅ ꯌꯦꯟ ꯍꯥꯠꯂꯛꯑꯦ ꯍꯥꯏꯔꯤꯕꯁꯤꯕꯨ ꯍꯧꯈ꯭ꯔꯕ ꯑꯣꯏꯈ꯭ꯔꯕ ꯋꯥꯔꯤ ꯄꯨꯝꯅꯃꯛ ꯃꯦꯂꯩ ꯀꯥꯎꯈ꯭ꯔꯦ ꯍꯥꯏꯗꯨꯅ ꯍꯥꯏꯈ꯭ꯔꯤꯕꯗꯣ ꯍꯧꯖꯤꯛꯇꯅ ꯅꯍꯥꯟꯋꯥꯏꯗꯒꯤ ꯌꯦꯟ ꯍꯥꯠꯂꯛꯂꯦ ꯍꯥꯏꯔꯛꯄꯗꯨꯗ ꯉꯛꯂꯦ ꯇꯥꯃꯣꯕꯤꯗꯤ꯫ ꯌꯥꯆꯪꯂꯛꯄ ꯃꯇꯝ ꯑꯗꯨꯗ ꯌꯦꯅꯈꯥ ꯑꯁꯨꯝꯅ ꯆꯪꯈꯤ꯫ ꯀꯥꯏꯔꯩ ꯌꯦꯟꯁꯨ ꯀ꯭ꯔꯣꯛ ꯀ꯭ꯔꯣꯛ ꯍꯥꯏꯗꯨꯅ ꯈꯣꯡꯕꯒꯤ ꯃꯈꯣꯜ ꯇꯥꯈꯤ꯫ ꯉꯥꯏꯍꯥꯛꯀꯤ ꯃꯇꯨꯡꯗ ꯄꯣꯂꯥꯡ ꯑꯃꯃꯨꯛ ꯂꯧꯕ ꯆꯪꯉꯛꯏ ꯏꯃꯨꯡꯗꯒꯤ꯫ ꯄꯣꯂꯥꯡꯗꯨ ꯄꯨꯊꯣꯛꯈ꯭ꯔꯦ꯫ ꯁꯥꯗꯟ ꯊꯥꯡꯁꯨ ꯄꯨꯊꯣꯛꯈ꯭ꯔꯦ꯫ ꯃꯃꯧ ꯅꯨꯄꯤꯒꯤ ꯃꯑꯣꯡ ꯑꯗꯨꯗ ꯀꯥ ꯍꯦꯟꯅꯗꯤ ꯈꯟꯖꯤꯜꯂꯨꯗꯦ꯫ ꯑꯗꯨꯒ ꯃꯤꯠꯀꯨꯞ ꯈꯔ ꯂꯩꯔꯤ ꯍꯥꯏꯔꯒ ꯐꯖꯅ ꯁꯦꯝꯂꯕ ꯌꯦꯟꯒꯤ ꯁꯥꯗꯣꯡꯅꯤ ꯍꯥꯏꯗꯨꯅ ꯄꯨꯁꯤꯜꯂꯛꯏ꯫ "ꯏꯃꯥ, ꯑꯩꯅꯁꯨ ꯁꯦꯝꯃꯛꯑꯕꯅꯤ꯫ ꯑꯗꯨꯒꯅꯤ ꯏꯃꯥ, ꯃꯈꯣꯡꯒꯨꯝꯕ ꯃꯀꯣꯛꯀꯨꯝꯕꯗꯤ ꯏꯃꯨꯡꯁꯤꯒꯤ ꯃꯤꯅꯁꯨ ꯑꯃꯠꯇ ꯆꯥꯟꯅꯗꯦ ꯍꯥꯏꯗꯨꯅ ꯑꯩꯗꯤ ꯂꯣꯏꯅꯃꯛ ꯂꯪꯊꯣꯛꯂꯝꯂꯕꯅꯤ ꯃꯅꯤꯡꯒꯤ ꯂꯨꯈꯥꯀꯣꯝꯗꯨꯗ꯫" "ꯑꯣ, ꯐꯔꯦ ꯐꯔꯦ ꯏꯕꯦꯝꯃ, ꯃꯈꯣꯡꯒ ꯃꯀꯣꯛꯀ ꯑꯇꯩ ꯃꯊꯤꯕꯣꯡ ꯃꯔꯤꯜꯗꯨ ꯂꯣꯏ ꯂꯪꯊꯣꯛꯂꯝꯂꯕ ꯅꯠꯇ꯭ꯔꯣ?" "ꯂꯪꯊꯣꯛꯂꯝꯂꯦ ꯏꯃꯥ꯫" "ꯀꯔꯤꯅꯣ ꯅꯨꯄꯤ ꯅꯪꯅ ꯍꯥꯏꯔꯤꯕꯗꯨꯕꯣ? ꯑꯩꯗꯤ ꯃꯈꯣꯡꯗꯣ ꯌꯥꯝꯅ ꯍꯥꯎꯅ ꯆꯥꯏꯁꯤ ꯅꯪ ꯈꯪꯂꯤꯕ ꯅꯠꯇ꯭ꯔꯣ? ꯀꯔꯤꯒꯤꯅꯣ ꯅꯪꯅ ꯑꯃꯨꯛ ꯂꯪꯊꯣꯛꯂꯝꯂꯤꯕꯗꯨꯕꯣ?" "ꯍꯣ, ꯃꯇꯨꯡꯗ ꯆꯥꯔꯣ, ꯉꯁꯤꯗꯤ ꯊꯦꯡꯂꯦ ꯍꯥꯏꯗꯅ ꯑꯩꯅ ꯂꯪꯊꯣꯛꯂꯝꯂꯦ꯫" "ꯏꯕꯨꯡꯉꯣ, ꯅꯪꯅ ꯃꯔꯣꯜ ꯑꯃ ꯌꯨꯉꯥꯎ ꯌꯨꯊꯛꯄꯁꯤ ꯃꯉꯥꯏꯔꯦ, ꯃꯈꯣꯡ ꯆꯥꯒꯦ ꯍꯥꯏꯔꯤꯕꯗꯨꯕꯨ꯫ ꯀꯥꯟꯅꯗꯦ ꯏꯕꯦꯝꯃ, ꯂꯥꯎ, ꯆꯥꯛꯇꯣ ꯊꯣꯡꯉꯨ ꯂꯥꯎ꯫" ꯑꯁꯨꯝꯅ ꯅꯨꯃꯤꯗꯥꯡ ꯑꯁꯤꯃ ꯌꯦꯟ ꯊꯣꯡꯂꯤ ꯍꯥꯏꯗꯨꯅ ꯊꯣꯡꯂꯝꯃꯤ꯫ ꯇꯁꯦꯡꯅ ꯃꯁꯤꯕꯨ ꯌꯦꯟ ꯑꯣꯏꯔꯤꯕ꯭ꯔꯥ? ꯅꯠꯇ꯭ꯔꯒꯅ ꯀꯔꯝꯕ ꯁꯥꯗꯣꯡ ꯑꯣꯏꯔꯤꯕꯅꯣ? ꯏꯃꯨꯡ ꯃꯅꯨꯡꯗ ꯆꯥꯔꯤꯕ ꯃꯤꯑꯣꯏ ꯄꯨꯝꯅꯃꯛ ꯍꯦꯛꯇ ꯃꯍꯥꯎ ꯑꯗꯨꯅ ꯍꯥꯎꯕꯗ ꯍꯥꯎꯕꯗ ꯃꯁꯥ ꯄꯨꯝꯅꯃꯛ ꯄꯨꯡꯁꯨꯝ ꯁꯨꯝꯈꯤ, ꯃꯈꯨꯠ ꯃꯁꯥ ꯆꯤꯈꯥꯏꯗꯤ ꯈꯛ ꯉꯥꯏꯕꯅꯤ꯫ ꯇꯣꯅꯧꯅ, "ꯏꯀꯨꯒꯤ ꯏꯕꯦꯝꯃ, ꯉꯁꯤꯒꯤ ꯀꯥꯏꯔꯩ ꯌꯦꯟ ꯈꯨꯊꯣꯡꯁꯤꯗꯤ ꯑꯣꯟꯊꯣꯛꯅ ꯍꯥꯎꯈ꯭ꯔꯦꯗ꯫ ꯏꯃꯥ ꯄꯣꯛꯉꯩ ꯁꯨꯝꯅ ꯊꯣꯡꯕ ꯆꯥꯔꯛꯇ꯭ꯔꯤꯅꯦ꯫" ꯇꯥꯃꯨꯕꯤꯅ, "ꯏꯁ, ꯅꯍꯥꯟꯋꯥꯏ ꯑꯩꯅ ꯊꯣꯡꯉꯤꯉꯩ ꯃꯇꯝꯗꯁꯨ ꯍꯥꯎꯏ ꯍꯥꯎꯏ, ꯑꯩꯉꯣꯟꯗ ꯍꯦꯟꯕ ꯃꯃꯥꯡꯗ ꯆꯥꯔꯛꯇ꯭ꯔꯤ ꯍꯥꯏꯕ꯫ ꯅꯃꯧ ꯅꯨꯄꯤꯅ ꯊꯣꯡꯕ ꯃꯇꯝꯁꯤꯗꯅ, ꯀꯅꯥꯝꯇꯁꯨ ꯃꯃꯧ ꯅꯨꯄꯤ ꯑꯁꯤꯅ ꯊꯣꯡꯕ ꯍꯩꯕꯁꯤꯒꯨꯝ ꯍꯩꯇꯦꯗꯅ ꯍꯥꯏꯕ ꯁꯥꯔꯤ꯫ ꯅꯪꯒꯤꯁꯤꯕꯨ ꯑꯩ ꯅꯣꯛꯅꯔꯤꯕ꯭ꯔꯣ ꯅꯤꯄꯥ?" "ꯅꯠꯇꯦꯗ, ꯏꯃꯧ ꯅꯨꯄꯤꯅꯁꯨ ꯃꯃꯥꯡꯒꯤ ꯃꯇꯝꯗ ꯊꯣꯡꯗꯨꯅ ꯄꯤꯖꯈꯤꯕ ꯀꯌꯥꯗꯣ, ꯃꯗꯨꯗꯒꯤ ꯉꯁꯤ ꯏꯃꯧ ꯅꯨꯄꯤꯅ ꯊꯣꯡꯂꯤꯕꯁꯤꯅ ꯍꯦꯜꯂꯦ ꯍꯥꯏꯕꯅꯤꯗ, ꯅꯨꯄꯤ ꯅꯪꯅ ꯃꯔꯣꯜ ꯑꯃ꯫" ꯃꯦꯂꯩ ꯑꯃꯗꯤ ꯊꯦꯝꯕꯨꯡꯗꯣ ꯌꯦꯡꯅꯔꯒ ꯅꯣꯛꯅꯔꯤ, ꯃꯃꯥꯅ ꯐꯥꯒꯤ ꯑꯣꯏ ꯀꯩ ꯑꯣꯏ ꯇꯧꯅꯕꯗꯨꯗ꯫ ꯃꯇꯝ ꯑꯁꯤꯗ ꯃꯈꯣꯏꯒꯤ ꯌꯨꯝꯒꯤ ꯃꯄꯥꯜꯗꯅꯤ꯫ ꯃꯈꯣꯏꯒꯤ ꯌꯨꯝꯒꯤ ꯁꯥꯏꯖꯤꯜ ꯑꯗꯨꯗ ꯃꯨꯁꯤꯟ ꯃꯨꯔꯕ ꯅꯤꯄꯥꯔ ꯅꯨꯄꯤꯔ ꯈꯪꯗꯕ ꯐꯤꯕꯝ ꯑꯃ ꯇꯣꯡꯂꯒ ꯅꯞꯄꯒ ꯂꯩꯔꯤ꯫ ꯇꯁꯦꯡꯅ ꯍꯥꯏꯔꯕꯗꯤ ꯃꯈꯣꯏꯒꯤ ꯌꯨꯝ ꯑꯁꯤ ꯌꯨꯝꯂꯥꯏ ꯑꯣꯏꯕ ꯃꯍꯥꯛꯁꯨ ꯂꯩꯇꯕ ꯀꯨꯏꯈ꯭ꯔꯕꯅꯤ꯫ ꯅꯨꯄꯤ ꯑꯁꯤꯅ ꯌꯨꯝ ꯑꯁꯤꯗ ꯆꯪꯂꯛꯄꯗꯨꯗꯒꯤ ꯊꯣꯛꯈ꯭ꯔꯕꯅꯤ ꯌꯨꯝꯂꯥꯏ ꯑꯣꯏꯕꯗꯤ꯫ ꯌꯨꯝ ꯑꯁꯤꯒꯤ ꯃꯄꯥꯜꯗ ꯑꯔꯥꯞꯄ ꯃꯐꯝꯗꯒꯤ ꯀꯅꯥꯒꯨꯝꯕ ꯑꯃꯈꯛꯅꯁꯨ ꯌꯨꯝ ꯑꯁꯤꯗ ꯃꯤꯠꯌꯦꯡ ꯇꯝꯂꯛꯄꯒꯨꯝ ꯇꯧꯏ꯫ ꯃꯆꯤꯜ ꯑꯗꯨꯗꯁꯨ ꯉꯔꯪ ꯉꯔꯪ ꯉꯪꯏ꯫ ꯀꯅꯥꯅꯣ ꯃꯁꯤ? ꯃꯦꯂꯩꯅ ꯊꯥꯗꯣꯛꯄ ꯐꯠꯇ꯭ꯔꯕ ꯈꯣꯌꯨꯝ ꯂꯥꯏ ꯑꯃꯈꯛ꯫ ꯑꯁꯨꯝꯅ ꯅꯨꯃꯤꯠ ꯑꯁꯤꯒꯤ ꯑꯍꯤꯡꯒꯤ ꯃꯇꯝ ꯑꯗꯨ ꯑꯣꯏꯁꯤꯜꯂꯛꯂꯝꯃꯤ꯫ ꯃꯦꯂꯩ ꯉꯁꯤꯗꯤ ꯃꯃꯥꯡꯒꯤ ꯃꯇꯝꯗ ꯍꯧꯈ꯭ꯔꯕ ꯈꯨꯝꯂꯦꯟ ꯃꯪꯂꯥꯟꯆꯥ ꯑꯃꯈꯛ ꯃꯃꯪ ꯑꯣꯏꯅ ꯃꯪꯂꯛꯂꯝꯃꯤ꯫ ꯅꯨꯃꯤꯠꯇꯣ ꯃꯍꯥꯛꯀꯤ ꯃꯕꯨꯡ ꯑꯣꯏꯔꯤꯕ ꯁꯝꯖꯥꯏꯁꯨ ꯑꯌꯣꯟ ꯑꯍꯦꯠ ꯆꯜꯂꯤ ꯍꯥꯏꯗꯅ ꯂꯩꯔꯤꯕ ꯃꯇꯝꯅꯤ꯫ ꯁꯥꯟꯊꯂꯦꯝꯕꯤ ꯃꯍꯥꯛꯀꯤ ꯇꯧꯒꯗꯕ ꯂꯥꯏꯊꯧꯁꯤꯡ ꯑꯗꯣ ꯃꯊꯪ ꯃꯊꯪ ꯑꯍꯤꯡꯒꯤ ꯃꯇꯝꯗꯨꯗ ꯇꯧꯔꯤ꯫ ꯃꯥꯒꯤ ꯇꯨꯝꯐꯝ ꯀꯥꯗꯨꯒꯤ ꯃꯌꯥꯏꯗ ꯐꯝꯂꯤ ꯍꯥꯏꯔꯒ ꯃꯁꯥꯁꯤꯅ ꯃꯂꯪ ꯄꯥꯜ ꯑꯗꯨꯗ ꯇꯥꯎꯅ ꯂꯩꯔꯤ꯫ ꯃꯆꯤꯜ ꯑꯗꯨꯗꯁꯨ ꯀꯔꯤꯒꯨꯝꯕ ꯋꯥꯍꯩ ꯀꯌꯥ ꯁꯣꯜꯂꯤ꯫ ꯇꯁꯦꯡꯅ ꯃꯦꯂꯩ ꯑꯁꯤ ꯇꯥꯏꯕꯪ ꯃꯤꯗ ꯐꯠꯇꯕ ꯃꯍꯩ ꯂꯥꯏ ꯇꯤꯟ ꯁꯥꯟꯅꯕ ꯃꯤꯁꯛ ꯑꯃꯔꯥ? ꯅꯠꯇ꯭ꯔꯒ ꯃꯍꯥꯛꯁꯤ ꯑꯁꯦꯡꯕꯗ ꯀꯅꯥꯕꯨ ꯑꯣꯏꯔꯤꯒꯕ? ꯃꯆꯤꯜ ꯑꯗꯨꯗ ꯉꯔꯪ ꯉꯔꯪ ꯉꯪꯅ ꯃꯦꯂꯩ ꯁꯥꯟꯅꯔꯤ꯫ ꯃꯍꯥꯛꯅ ꯑꯁꯨꯝꯅ ꯂꯥꯏ ꯇꯤꯟ ꯁꯥꯟꯅꯔꯛꯄ ꯃꯇꯝꯗ ꯈꯨꯜ ꯑꯁꯤꯒꯤ ꯅꯨꯡꯇꯤ ꯅꯨꯃꯤꯠꯆꯥꯒꯤ ꯑꯣꯏꯅ ꯃꯤꯑꯣꯏ ꯑꯃꯃꯝꯗꯤ ꯃꯍꯥꯛꯅ ꯈꯜꯂꯝꯃꯤ꯫ ꯉꯁꯤ ꯈꯜꯂꯤꯕꯁꯤꯅ ꯊꯣꯏꯅꯨ ꯀꯧꯕ ꯂꯨꯈ꯭ꯔꯥꯕꯤ ꯅꯨꯄꯤ ꯑꯃꯒꯤ ꯁꯛꯂꯣꯟ ꯁꯕꯥꯡ ꯃꯃꯤꯠ ꯑꯗꯨꯗ ꯎꯅ ꯊꯣꯏꯅꯨꯕꯨ ꯈꯜꯂꯝꯃꯤ꯫ ꯊꯣꯏꯅꯨꯒꯤ ꯃꯆꯥꯅꯤꯄꯥꯁꯨ ꯑꯉꯥꯡ ꯄꯤꯁꯛ ꯑꯣꯏꯅ ꯏꯀꯨꯏ ꯀꯨꯏꯗꯅ ꯃꯤꯁꯤ ꯆꯥꯗꯨꯅ ꯁꯤꯈꯤ꯫ ꯊꯣꯏꯅꯨ ꯂꯨꯈ꯭ꯔꯥꯕꯤ ꯑꯣꯏꯅ ꯃꯌꯨꯝ ꯑꯁꯤꯗ ꯃꯍꯥꯛꯀꯤ ꯃꯅꯦꯝ ꯇꯨꯁꯣꯂꯕꯤꯗꯨꯒ ꯂꯩꯃꯤꯟꯅꯔꯤ꯫ ꯃꯅꯦꯝ ꯇꯨꯁꯣꯂꯕꯤꯗꯣ ꯀꯐꯩ ꯀꯐꯩ ꯃꯈꯣꯡꯗꯨ ꯊꯥꯡꯅ ꯆꯥꯛꯆꯥ ꯇꯣꯛꯄꯒꯤ ꯐꯃꯨꯡꯗ ꯇꯨꯝꯕ ꯆꯪꯈꯤ꯫ ꯊꯣꯏꯅꯨꯁꯨ ꯀꯣꯜ ꯂꯤꯛ ꯋꯥꯏꯔꯝ ꯁꯤꯠ ꯅꯥꯟꯅ ꯂꯣꯏꯁꯤꯜꯂꯦ ꯍꯥꯏꯔꯒ ꯃꯍꯥꯛꯀꯤ ꯀꯥꯗ ꯇꯨꯝꯕ ꯆꯪꯂꯛꯄꯅꯤ꯫ ꯐꯃꯨꯡ ꯑꯗꯨ ꯍꯦꯛ ꯃꯣꯟꯈꯥꯡꯅꯈꯤꯕꯒ ꯈꯪꯍꯧꯗꯅ ꯈꯦ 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 ꯂꯥꯎꯕ ꯌꯥꯝꯅ ꯀꯟꯅ ꯅꯣꯛꯄ ꯃꯈꯣꯜ ꯑꯃ ꯇꯥꯔꯛꯏ꯫ ꯃꯃꯤꯠ ꯈꯪꯄꯥꯡ ꯄꯥꯡꯊꯣꯛꯂꯕ ꯃꯇꯝꯗ ꯇꯨꯁꯣꯂꯕꯤ ꯃꯍꯥꯛꯀꯤ ꯃꯅꯦꯝ ꯁꯣꯂꯕꯤꯗꯣ ꯃꯃꯤꯠ ꯃꯃꯥꯏ ꯉꯣꯔꯣ ꯉꯣꯔꯣ ꯎꯪꯈꯠꯂꯒ ꯃꯍꯥꯛꯀꯤ ꯃꯃꯥꯡꯗ ꯃꯇꯤꯟ ꯑꯣꯔꯣ ꯑꯣꯔꯣ ꯇꯥꯈꯩ ꯅꯣꯛꯂꯒ ꯂꯦꯞꯄꯒ ꯂꯩꯔꯝꯃꯤ꯫ ꯈꯪꯍꯧꯗꯅ ꯍꯅꯨꯕꯤꯒꯤ ꯁꯛꯇꯝ ꯑꯗꯨ ꯐꯟ ꯆꯣꯡꯁꯤꯜꯂꯒ ꯃꯈꯨꯠ ꯈꯨꯗꯣꯝꯕꯤ ꯑꯅꯤꯗꯨꯅ ꯃꯃꯧ ꯂꯨꯈ꯭ꯔꯥꯕꯤ ꯊꯣꯏꯅꯨꯒꯤ ꯃꯃꯤꯠ ꯑꯅꯤꯗꯨ ꯊꯤꯟꯖꯤꯜꯂꯒ ꯈꯨꯗꯛꯇ ꯀ꯭ꯔꯣꯛ ꯂꯥꯎꯅ ꯀꯣꯊꯣꯛꯂꯝꯃꯤ꯫ ꯃꯃꯤꯠ ꯑꯅꯤꯗꯨ ꯀꯣꯊꯣꯔꯛꯂꯕꯗ ꯊꯔꯥꯛ ꯊꯔꯥꯛ ꯐꯃꯨꯡ ꯃꯣꯟ ꯃꯅꯥꯛ ꯑꯗꯨꯗ ꯌꯥꯜꯂꯒ ꯂꯩꯔꯦ꯫ ꯀꯟꯅ ꯊꯣꯏꯅꯨꯗꯨ ꯂꯥꯎꯏ꯫ ꯍꯦꯛ ꯂꯥꯎꯈꯤꯕꯒ ꯊꯣꯏꯅꯨꯒꯤ ꯃꯈꯣꯡ ꯃꯈꯨꯠ ꯄ꯭ꯔꯦꯛ ꯄ꯭ꯔꯦꯛ ꯍꯥꯏꯗꯅ ꯍꯅꯨꯕꯤ ꯑꯁꯤꯅ ꯊꯨꯗꯦꯛꯂꯝꯃꯤ꯫ ꯂꯥꯏ ꯆꯪꯂꯕ ꯍꯅꯨꯕꯤꯅꯤ, ꯑꯗꯨꯅ ꯑꯁꯨꯛꯀꯤ ꯃꯇꯤꯛ ꯀꯜꯂꯤ꯫ ꯑꯁꯨꯝ ꯇꯧꯅ ꯃꯃꯧ ꯅꯨꯄꯤ ꯑꯗꯨꯕꯨ ꯇꯝꯊꯤꯅ ꯍꯥꯠꯂꯔꯕ ꯃꯇꯨꯡꯗ, ꯍꯅꯨꯕꯤꯁꯤꯁꯨ ꯃꯁꯥ ꯃꯊꯟꯇ ꯃꯐꯝ ꯑꯗꯨꯗ ꯃꯈꯨꯠ ꯃꯁꯥ ꯄ꯭ꯔꯦꯛ ꯄ꯭ꯔꯦꯛ ꯂꯩꯊꯦꯛꯂꯒ ꯃꯃꯤꯠꯀꯥꯗꯣ ꯐꯟ ꯆꯣꯡꯊꯣꯛꯂꯒ ꯄꯣꯞ ꯇꯥꯔꯒ ꯁꯤꯈꯤ꯫ ꯃꯦꯂꯩ ꯉꯁꯤꯒꯤ ꯑꯣꯏꯕ ꯊꯧꯔꯝ ꯑꯁꯤ ꯄꯥꯡꯊꯣꯛꯄ ꯍꯦꯛ ꯂꯣꯏꯕꯒ ꯃꯍꯥꯛꯀꯤ ꯃꯕꯨꯡ ꯁꯝꯖꯥꯏ ꯃꯁꯥꯗꯨ ꯌꯥꯝꯅ ꯋꯥꯅ ꯏꯔꯤꯅ ꯃꯍꯥꯛꯀꯤ ꯊꯣꯡꯖꯤꯟ ꯄꯥꯟꯗꯨꯗ ꯂꯦꯞꯂꯒ ꯃꯆꯜ ꯅꯨꯄꯤꯗꯨꯗ ꯁꯥꯎꯅ ꯌꯦꯡꯉꯒ ꯂꯩꯔꯝꯃꯤ꯫ "ꯇꯥꯆꯧ, ꯇꯥꯆꯧ, ꯀꯩꯗꯧꯕꯤꯔꯕꯒꯦ?" ꯁꯝꯖꯥꯏꯅ, "ꯁꯣꯛꯂꯛꯀꯅꯨ, ꯑꯩꯒꯤ ꯏꯁꯥꯗ ꯁꯣꯛꯂꯛꯀꯅꯨ꯫ ꯅꯪꯕꯨ ꯑꯩꯒꯤ ꯏꯆꯜ ꯁꯥꯟꯊꯂꯦꯝꯕꯤꯔꯥ?" ꯃꯦꯂꯩ ꯈꯪꯍꯧꯗꯅ ꯃꯆꯤꯜꯗ, "ꯑꯩꯒꯤ ꯃꯤꯡ ꯃꯦꯂꯩ꯫" ꯃꯆꯤꯜ ꯑꯗꯨꯗ ꯑꯗꯨꯝꯅ ꯍꯦꯛ ꯁꯣꯟꯈꯤꯕꯒ ꯇꯥꯏꯕꯪ ꯃꯪ ꯐꯥꯎꯅꯔꯛꯏ, "ꯑꯩ ꯃꯦꯂꯩꯅꯤ" ꯍꯥꯏꯗꯨꯅ ꯃꯆꯤꯜꯗ ꯍꯥꯏꯗꯣꯛꯈꯤ꯫ ꯃꯥꯒꯤ ꯃꯄꯨꯔꯣꯏꯕ ꯊꯦꯃꯨꯡꯁꯨ ꯍꯧꯒꯠꯂꯛꯂꯒ, "ꯃꯦꯂꯩ, ꯑꯩꯅ ꯃꯤꯀꯞ ꯊꯣꯛꯂꯛꯄꯒ ꯇꯟꯖꯥ ꯆꯥꯟꯅꯔꯨꯔꯦ꯫ ꯀꯔꯤꯅꯣ ꯅꯪꯅ ꯑꯩ ꯃꯦꯂꯩꯅꯦꯗꯅ ꯂꯥꯎꯔꯤꯕꯗꯨꯕꯣ? ꯅꯪꯕꯨ ꯀꯅꯥꯅ ꯃꯦꯂꯩ ꯅꯠꯇꯦ ꯍꯥꯏꯈ꯭ꯔꯒꯦ?" ꯃꯦꯂꯩ ꯁꯣꯔ ꯁꯥꯡꯅ ꯍꯣꯜꯂꯒ, "ꯅꯤꯄꯥ, ꯑꯩ ꯃꯪ ꯑꯣꯟꯊꯣꯛꯄ ꯑꯃ ꯃꯪꯂꯨꯔꯦꯗꯅ꯫ ꯄꯣꯊꯥꯅꯕ ꯇꯧꯔꯁꯤ꯫ ꯑꯩ ꯏꯁꯥꯁꯤ ꯌꯥꯝꯅ ꯋꯥꯔꯦ꯫" ꯊꯦꯃꯨꯡ ꯐꯃꯨꯡꯗꯨꯗꯒꯤ ꯀꯨꯝꯊꯔꯒ ꯅꯥꯀꯜꯗ ꯂꯩꯔꯤꯕ ꯄꯨꯟꯗꯨꯗꯒꯤ ꯏꯁꯤꯡ ꯀꯜꯂꯒ ꯃꯦꯂꯩꯗ ꯄꯤ꯫ "ꯁꯤ ꯏꯁꯤꯡꯁꯦ ꯈꯔ ꯊꯛꯆꯤꯜꯂꯨ꯫" ꯅꯁꯥꯗꯨ ꯈꯔ ꯏꯪꯅꯕ ꯃꯦꯂꯩ ꯏꯁꯤꯡꯗꯨ ꯊꯛꯆꯤꯜꯂꯤ꯫ ꯑꯗꯨꯒ ꯃꯄꯨꯔꯣꯏꯕꯗ ꯅꯨꯡꯁꯤꯅ ꯌꯦꯡꯂꯒ ꯇꯨꯝꯈ꯭ꯔꯦ꯫ ꯊꯦꯃꯨꯡꯁꯨ ꯃꯥꯒꯤ ꯂꯣꯏꯅꯕꯤ ꯃꯦꯂꯩꯅ ꯇꯨꯝꯈꯤꯕꯗꯨꯕꯨ ꯌꯦꯡꯂꯒ ꯂꯩ꯫ ꯃꯊꯪꯒꯤ ꯑꯌꯨꯛ ꯌꯦꯟꯗꯥ ꯑꯉꯟꯕꯗꯅꯤ꯫ ꯀꯔꯤꯒꯨꯝꯕ ꯅꯝꯊꯤꯕ ꯄꯨꯝꯂꯤ ꯃꯔꯤꯕ ꯃꯅꯝ ꯑꯃꯁꯨ ꯃꯈꯣꯏꯒꯤ ꯌꯨꯝ ꯑꯁꯤꯒꯤ ꯑꯀꯣꯏꯕꯗ ꯅꯝꯂꯝꯃꯤ꯫ ꯃꯦꯂꯩ ꯑꯌꯨꯛ ꯉꯟꯇꯥꯅ ꯍꯧꯒꯠꯂꯒ ꯋꯥꯏꯁꯤꯠ ꯋꯥꯏꯔꯦꯝ ꯇꯧꯔꯤ꯫ ꯃꯍꯥꯛꯇꯤ ꯃꯅꯝ ꯑꯗꯨ ꯈꯪꯗꯕꯒꯨꯝ ꯇꯧꯔꯤ꯫ ꯇꯣꯅꯧ ꯑꯃꯗꯤ ꯇꯥꯃꯨꯕꯤ ꯍꯧꯒꯠꯂꯛꯂꯦ ꯍꯥꯏꯔꯒ ꯃꯅꯝ ꯅꯝꯊꯤꯕ ꯑꯃ ꯅꯝꯃꯤ, ꯃꯗꯨꯒꯤ ꯂꯤꯈꯨꯜ ꯌꯦꯡꯁꯤ ꯍꯥꯏꯗꯅ ꯌꯦꯡꯂꯛꯄꯗ ꯃꯈꯣꯏꯒꯤ ꯌꯦꯅꯈꯥ ꯂꯨꯈꯥ ꯑꯁꯤꯗ ꯏꯈꯦꯡ ꯑꯣꯔꯣ ꯑꯣꯔꯣ ꯇꯥꯕꯒꯤ ꯃꯑꯣꯡꯗ ꯀꯌꯥ ꯑꯃꯁꯨ ꯎꯏ꯫ ꯑꯗꯨꯕꯨ ꯀꯔꯤꯒꯨꯝꯕ ꯍꯛꯆꯥꯡ ꯑꯄꯨꯝꯕ ꯁꯥ ꯑꯃꯠꯇꯗꯤ ꯊꯦꯡꯅꯔꯝꯗꯦ꯫ ꯇꯥꯃꯨꯕꯤꯅ ꯃꯃꯧ ꯅꯨꯄꯤꯅ ꯋꯥꯏꯁꯤꯠ ꯋꯥꯏꯔꯦꯝ ꯇꯧꯔꯤꯉꯩ, "ꯏꯃꯧ ꯏꯕꯦꯝꯃ, ꯃꯦꯂꯩ, ꯑꯁꯣꯝꯗ ꯑꯝꯇ ꯂꯥꯛꯎꯅꯦ ꯅꯪꯕꯣ꯫" ꯃꯦꯂꯩ ꯌꯦꯅꯈꯥ ꯑꯗꯣꯝꯗ ꯆꯪꯉꯛꯏ꯫ "ꯏꯃꯥ, ꯀꯩꯗꯧꯔꯒꯦ? ꯅꯪꯕꯨ ꯉꯔꯥꯡ ꯀꯩꯔꯩ ꯌꯦꯟ ꯍꯥꯠꯄꯗ ꯏꯁꯤꯡꯁꯤꯕꯨ ꯏꯆꯥꯏ ꯏꯆꯥꯏ ꯆꯥꯏꯔꯒ ꯂꯩꯔꯝꯂꯤꯕꯁꯤꯕꯨ ꯌꯦꯡꯍꯧꯗ꯭ꯔꯕ꯭ꯔꯅꯦ?" ꯃꯦꯂꯩ ꯁ꯭ꯋꯥꯏ ꯂꯥꯎꯏ꯫ ꯋꯥ ꯂꯠꯂꯤ ꯂꯠꯂꯤ꯫ "ꯏꯃꯥ, ꯑꯩꯗꯤ ꯃꯝꯒ ꯃꯝꯕꯗꯨꯗ ꯎꯍꯧꯗ꯭ꯔꯦꯗꯅ, ꯅꯆꯥ ꯃꯁꯤ ꯂꯣꯏꯅꯃꯛ ꯇꯩꯊꯣꯛꯆꯔꯒꯦ꯫" "ꯏꯕꯦꯝꯃ, ꯂꯥꯏ ꯇꯤꯟ ꯐꯠꯇꯕ ꯏꯟꯒꯅꯤꯅꯦ꯫ ꯃꯅꯝꯁꯤꯁꯨ ꯅꯝꯊꯤꯈ꯭ꯔꯦ꯫ ꯌꯦꯟꯗꯨꯁꯨ ꯀꯔꯤ ꯀꯔꯤꯅꯣ ꯌꯥꯝꯅ ꯆꯥꯁꯤꯜꯂꯝꯒꯅꯤ ꯍꯤꯡꯂꯤꯉꯩꯗ꯫ ꯁꯦ, ꯁꯦ꯫ ꯏꯃꯥꯅꯅꯦ, ꯏꯁꯤꯡꯁꯤ ꯍꯩ ꯍꯩꯗꯅ ꯇꯩꯊꯣꯛꯄꯤꯔꯒꯦ꯫ ꯃꯇꯨꯡ ꯁꯨꯝꯅ ꯇꯧꯕ ꯐꯠꯇꯦꯀꯣ, ꯏꯃꯧ ꯏꯕꯦꯝꯃ꯫" "ꯍꯣꯏ, ꯏꯃꯥ, ꯅꯆꯥ ꯈꯪꯖꯍꯧꯗ꯭ꯔꯦ꯫" ꯁꯨꯝꯅ ꯃꯍꯥꯛ ꯃꯃꯤꯠ ꯑꯗꯨ ꯀꯣꯔꯣ ꯀꯣꯔꯣ ꯑꯣꯜꯂꯒ ꯃꯇꯨꯡ ꯂꯩꯊꯣꯛꯂꯒ ꯇꯧꯒꯗꯕ ꯊꯕꯛ ꯑꯗꯨꯗ ꯃꯈꯥ ꯆꯠꯊꯅ ꯃꯦꯂꯩ ꯇꯧꯔꯝꯃꯤ꯫ ꯅꯨꯃꯤꯠꯁꯤꯒꯤ ꯑꯌꯨꯛ ꯆꯥꯛ ꯇꯣꯛꯂꯕ ꯃꯇꯨꯡꯗ ꯊꯦꯃꯨꯡ ꯑꯃꯗꯤ ꯃꯦꯂꯩ ꯃꯈꯣꯏꯒꯤ ꯆꯥꯎꯔꯕ ꯏꯪꯈꯣꯜ ꯑꯗꯨꯗ ꯂꯥꯛꯂꯝꯃꯤ꯫ ꯉꯁꯤꯁꯨ ꯃꯍꯩ ꯃꯔꯣꯡ ꯈꯔ ꯍꯨꯟꯕ ꯊꯥꯕ ꯍꯧꯕꯒ ꯊꯦꯃꯨꯡ ꯑꯗꯣ ꯆꯥꯛ ꯌꯥꯝꯅ ꯆꯥꯁꯤꯜꯂꯛꯄꯒꯤ ꯃꯁꯥꯗꯣ ꯇꯨꯝꯅꯤꯡꯉꯦ ꯍꯥꯏꯗꯅ ꯁꯪꯇꯞ ꯑꯗꯨꯗ ꯆꯪꯂꯒ ꯉꯥꯏꯍꯥꯛ ꯄꯣꯊꯥꯈ꯭ꯔꯦ꯫ ꯑꯋꯥꯕꯗꯨ ꯀꯣꯛꯅꯅꯕ ꯇꯨꯝꯃꯤ꯫ ꯃꯍꯥꯛꯅ ꯇꯨꯝꯂꯤꯉꯩ ꯃꯤꯠꯀꯨꯞꯇꯨꯗ ꯉꯔꯥꯡꯒꯤ ꯃꯇꯧꯒꯨꯝ ꯃꯦꯂꯩꯅ ꯉꯁꯤ ꯃꯍꯩ ꯃꯔꯣꯡꯁꯤꯡꯗꯨ ꯄꯥꯛꯈ꯭ꯔꯕ ꯆꯥꯎꯈ꯭ꯔꯗꯨꯗ ꯂꯣꯏꯅꯃꯛ ꯊꯥꯕ ꯂꯣꯏꯔꯦ ꯍꯥꯏꯔꯒ ꯍꯩ ꯈꯣꯛꯂꯒ ꯆꯥꯅꯅꯕꯒꯤꯗꯃꯛ ꯃꯄꯨꯔꯣꯏꯕꯕꯨ ꯄꯨꯡꯈꯥꯏ ꯑꯃꯒꯤ ꯃꯇꯨꯡꯗ ꯍꯧꯗꯣꯛꯂꯝꯃꯤ꯫ ꯊꯦꯃꯨꯡ ꯉꯁꯤꯗꯤ ꯀꯥ ꯍꯦꯟꯅ ꯉꯛꯄꯒꯤ ꯐꯤꯕꯝ ꯑꯣꯏꯈ꯭ꯔꯦ, ꯉꯔꯥꯡ ꯃꯍꯥꯛꯀꯤ ꯂꯣꯏꯅꯕꯤꯅ ꯇꯧꯕ ꯉꯝꯈ꯭ꯔꯤꯕꯗꯨ ꯈꯪꯕꯅ꯫ "ꯅꯤꯄꯤꯌꯥ, ꯅꯪꯁꯤ ꯌꯥꯝꯅ ꯐꯩꯀꯣ꯫ ꯀꯔꯤꯒꯤꯅꯣ ꯅꯍꯥꯛꯅ ꯑꯁꯨꯛ ꯌꯥꯝꯅ ꯊꯕꯛ ꯐꯔꯤꯕꯁꯤꯕꯣ? ꯑꯩꯒꯤ ꯅꯨꯄꯤꯒꯨꯝꯅ ꯊꯕꯛ ꯐꯕꯗꯤ ꯂꯩꯀꯥꯏ ꯈꯨꯜ ꯑꯁꯤꯗꯗꯤ ꯂꯥꯏꯔꯗꯅ ꯃꯩꯇ꯭ꯔꯕꯥꯛ ꯑꯁꯤꯗ ꯂꯩꯕꯨ ꯂꯩꯔꯝꯂꯣꯏꯅꯦ꯫ ꯑꯗꯨ ꯅꯪꯕꯨ ꯅꯁꯥꯗꯨꯕꯨ ꯋꯥꯗꯕ꯭ꯔꯥ ꯍꯥꯏꯕꯅꯤ? ꯁꯦ, ꯍꯨꯃꯥꯡꯒꯗꯣ ꯑꯃꯨꯛꯇ ꯇꯩꯊꯣꯛꯄꯤꯒꯦ꯫" "ꯍꯣ, ꯋꯥꯗꯤꯌꯦ꯫ ꯑꯩꯗꯤ ꯀꯩꯗꯧꯕꯩ ꯋꯥꯗꯣꯏꯅꯣ? ꯑꯁꯤ ꯈꯛ ꯇꯧꯕꯕꯨ꯫ ꯏꯁ, ꯃꯃꯥꯡꯒꯤ ꯃꯇꯝꯗ ꯊꯕꯛ ꯌꯥꯝꯅ ꯇꯧꯔꯛꯄꯒꯁꯨ ꯁꯥꯔꯤ꯫ ꯍꯣꯏ ꯏꯕꯦꯝꯃ, ꯈꯪꯉꯦ꯫ ꯅꯪꯁꯦ ꯌꯥꯝꯅ ꯋꯥꯅ ꯃꯃꯥꯡꯒꯤ ꯃꯇꯝꯗ ꯂꯦꯜꯂꯝꯒꯅꯤ ꯍꯥꯏꯕ꯫ ꯑꯗꯣ ꯑꯩꯒꯤ ꯅꯥꯛꯇ ꯂꯩꯔꯗꯤ ꯅꯪ ꯅꯈꯨꯠꯇ ꯍꯥꯝꯂꯒ ꯄꯤꯖꯒꯗꯣꯔꯤꯕꯅꯤ꯫ ꯃꯁꯤ ꯑꯩꯒꯤ ꯂꯦꯡꯗ꯭ꯔꯕ ꯋꯥꯁꯛꯅꯤ꯫ ꯑꯗꯣ ꯉꯥꯏꯈꯣꯅꯦ ꯃꯦꯂꯩ ꯅꯪꯕꯣ, ꯅꯣꯡꯃꯇ ꯑꯩꯒ ꯊꯕꯛ ꯁꯨꯃꯤꯟꯅꯔꯤꯉꯩ ꯃꯇꯝꯗꯗꯤ ꯑꯁꯨꯝꯅ ꯊꯨꯅ ꯊꯕꯛ ꯁꯨꯕꯗꯤ ꯊꯦꯡꯅꯗꯦ꯫ ꯑꯗꯨꯒ ꯅꯍꯥꯛꯅ ꯀꯔꯤꯅꯣ ꯍꯟꯗꯛ ꯑꯩꯅ ꯎꯗ꯭ꯔꯤꯉꯩ ꯃꯇꯝꯗ ꯊꯕꯛ ꯌꯥꯝꯅ ꯊꯨꯅ ꯁꯨꯔꯝꯂꯤꯕꯁꯤꯕꯣ?" "ꯑꯗꯨꯒꯤꯔꯣ ꯅꯤꯄꯥ, ꯅꯪꯒꯤ ꯃꯥꯡꯗ ꯁꯨꯔꯕꯗꯤ ꯑꯩꯒꯤ ꯏꯄꯨꯔꯣꯏꯕꯅ ꯑꯩꯒꯤ ꯊꯕꯛ ꯈꯨꯁꯨꯁꯦ ꯌꯥꯝꯅ ꯀꯜꯂꯤ ꯈꯪꯈꯤꯗꯅ ꯃꯇꯨꯡ ꯊꯕꯛ ꯑꯃ ꯑꯣꯏꯔꯕꯁꯨ ꯑꯩꯉꯣꯟꯗꯗ ꯁꯨ ꯍꯥꯏꯔꯒꯅꯤꯅ ꯇꯧꯕ" ꯍꯥꯏꯗꯅ ꯐꯥꯛ ꯐꯥꯛ ꯅꯣꯛꯂꯤ꯫ ꯊꯦꯃꯨꯡꯁꯨ ꯏꯄꯪ ꯄꯪꯈꯩ ꯃꯍꯥꯛꯀꯤ ꯅꯨꯄꯤꯕꯨ ꯊꯕꯛ ꯌꯥꯝꯅ ꯁꯨꯔꯤ ꯍꯥꯏꯗꯅ ꯊꯥꯒꯠꯆꯕꯇꯅ ꯃꯊꯧ꯫ ꯀꯔꯝ ꯇꯧꯅ ꯃꯍꯥꯛꯀꯤ ꯅꯨꯄꯤꯁꯤꯅ ꯊꯕꯛ ꯑꯁꯨꯛ ꯌꯥꯝꯅ ꯊꯨꯅ ꯁꯨꯕ ꯉꯝꯂꯤꯕꯅꯣ? ꯃꯍꯥꯛꯀꯤ ꯅꯨꯄꯤꯁꯤ ꯀꯔꯤꯅꯣ ꯀꯅꯥꯅꯣ ꯍꯥꯏꯕꯗꯤ ꯅꯣꯡꯃꯗ ꯊꯤꯖꯤꯜꯂꯒꯦ ꯍꯥꯏꯕꯒꯤ ꯋꯥꯈꯜ ꯂꯩꯇꯦ꯫ ꯑꯁꯨꯝ ꯇꯧꯅ ꯅꯨꯃꯤꯠ ꯈꯔꯅꯤ ꯑꯃꯁꯨ ꯍꯧꯖꯤꯟꯈꯤꯔꯝꯃꯤ꯫ ꯅꯣꯡꯃꯒꯤ ꯅꯨꯃꯤꯠꯅꯤ꯫ ꯃꯦꯂꯩ ꯃꯍꯥꯛꯀꯤ ꯃꯅꯦꯝꯕꯣꯛꯀ ꯅꯤꯡꯉꯥꯏ ꯁꯪꯗꯥꯅꯔꯝꯃꯤ꯫ "ꯏꯃꯧ ꯏꯕꯦꯝꯃ, ꯏꯃꯥꯅ ꯀꯌꯥꯔꯛ ꯅꯪꯉꯣꯟꯗ ꯍꯥꯏꯕ ꯅꯠꯇ꯭ꯔꯣ? ꯂꯨꯈꯥꯛ ꯆꯒꯨꯝꯁꯦ ꯑꯁꯨꯝꯅ ꯅꯨꯃꯤꯗꯥꯡꯗ ꯐꯦꯡꯕ ꯊꯣꯛꯀꯅꯨ, ꯍꯌꯦꯡ ꯑꯌꯨꯛ ꯌꯦꯟꯗꯥꯗ ꯊꯣꯛꯁꯤ ꯍꯥꯏꯗꯅ꯫ ꯅꯪꯅ ꯍꯦꯛꯇꯃꯛ ꯅꯨꯃꯤꯗꯥꯡꯗ ꯅꯊꯟ ꯅꯊꯟꯅ ꯊꯣꯛꯂꯒ ꯐꯦꯡꯉꯝꯂꯤꯕꯁꯤꯕꯨ ꯀꯔꯤꯒꯤꯅꯣ ꯍꯥꯏꯕꯅꯦ? ꯀꯤꯗꯕ꯭ꯔꯅꯦ ꯅꯪꯕꯣ? ꯂꯨꯈꯥꯛꯀꯨꯝꯅ ꯅꯨꯃꯤꯗꯥꯡ ꯃꯝꯁꯤꯜꯂꯛꯂꯕꯗꯤ ꯂꯥꯏ ꯇꯤꯟ ꯐꯠꯇꯕ ꯏꯜꯂꯦ ꯍꯥꯏꯕꯁꯦ ꯅꯪꯉꯣꯟꯗ ꯀꯌꯥꯔꯛ ꯍꯥꯏꯕ ꯅꯠꯇ꯭ꯔꯣ?" "ꯏꯃꯥ, ꯏꯃꯥꯅ ꯊꯣꯛꯄꯤꯗ꯭ꯔꯒ ꯂꯣꯏꯔꯦ꯫ ꯀꯔꯤ ꯇꯧꯕꯒꯤ ꯏꯃꯥꯅ ꯀꯤꯔꯤꯕꯅꯣ? ꯑꯩ ꯑꯗꯨꯃꯛ ꯊꯣꯛꯂꯒ ꯑꯗꯨꯃꯛ ꯂꯨꯈꯥꯛ ꯆꯒꯨꯝꯁꯤ ꯐꯦꯡꯖꯒꯦ꯫ ꯏꯃꯥꯗ ꯅꯣꯡꯃꯇ ꯑꯩ ꯂꯨꯈꯥꯛ ꯐꯦꯡꯉꯨꯁꯤ ꯍꯥꯏꯕ ꯂꯩꯇꯦ꯫ ꯑꯗꯨꯕꯨ ꯏꯃꯧ ꯏꯕꯦꯝꯃ, ꯐꯠꯇꯦ ꯇꯧꯍꯩꯗꯦ ꯍꯥꯏꯕ ꯊꯕꯛ ꯅꯪ ꯃꯇꯩꯗꯤ ꯇꯧꯗ꯭ꯔꯒ ꯃꯁꯤ ꯍꯦꯛꯇꯃꯛ ꯇꯧꯅꯤꯡꯂꯤꯕꯁꯤ ꯀꯔꯤꯒꯤꯅꯣ? ꯑꯩꯅ ꯁꯥꯎꯅꯤꯡꯉꯛꯇꯅꯅꯦ, ꯉꯁꯤ ꯏꯃꯧ ꯅꯨꯄꯤꯒ ꯆꯥꯏꯅꯤꯁꯦ꯫" ꯁꯤ ꯍꯥꯏꯔꯝꯂꯒ ꯇꯃꯨꯕꯤ ꯍꯨꯠ ꯂꯥꯎꯅ ꯂꯩꯊꯣꯛꯂꯒ ꯆꯪꯈꯤ ꯃꯥꯒꯤ ꯀꯥꯗ꯫ ꯑꯌꯨꯛ ꯆꯥꯛ ꯇꯣꯛꯄꯒꯅꯤ ꯈꯟꯅꯔꯤꯕꯗꯨ꯫ ꯉꯔꯥꯡ ꯅꯨꯃꯤꯗꯥꯡꯁꯨ ꯅꯨꯃꯤꯠ ꯀꯌꯥꯅꯤꯁꯦ ꯃꯊꯟ ꯃꯊꯟ ꯊꯣꯛꯂꯒ ꯀꯣꯜ ꯂꯤꯛ ꯐꯦꯡꯕꯁꯤ ꯇꯧꯔꯛꯂꯤ ꯍꯥꯏꯗꯨꯅ꯫ ꯃꯦꯂꯩ ꯃꯅꯦꯝꯕꯣꯛ ꯑꯗꯨꯗ ꯁꯥꯎꯅ ꯌꯦꯡꯈꯤ꯫ ꯃꯥꯒꯤ ꯃꯤꯠꯌꯦꯡ ꯑꯁꯤꯗ ꯀꯔꯤꯒꯨꯝꯕ ꯃꯔꯧ ꯂꯩꯕ ꯃꯤꯠꯌꯦꯡ ꯑꯃꯗꯤ ꯌꯥꯎꯔꯤ, ꯃꯅꯦꯝꯕꯣꯛꯁꯤꯕꯨ ꯁꯤꯡꯈꯤꯕꯒꯤ ꯃꯑꯣꯡꯗ꯫ ꯐꯅ ꯐꯕ ꯊꯧꯒꯜꯂꯣꯟ ꯕꯦꯕꯥꯔ ꯈꯪꯕ ꯃꯃꯧ ꯑꯃ ꯑꯣꯏꯅꯗꯤ ꯂꯥꯛꯈꯤꯕꯅꯤ꯫ ꯑꯗꯨꯕꯨ ꯃꯍꯥꯛꯀꯤ ꯐꯠꯇ꯭ꯔꯕ ꯂꯝꯆꯠ ꯄꯨꯝꯅꯃꯛ ꯎꯠꯊꯣꯔꯛꯂꯕ ꯃꯇꯝꯗ ꯀꯔꯤ ꯑꯣꯏꯈꯤꯒꯗꯧꯔꯤ ꯍꯥꯏꯕꯗꯤ ꯀꯅꯥꯅꯁꯨ ꯈꯪꯕ ꯅꯠꯇꯦ꯫ ꯅꯥꯀꯜ ꯑꯃꯔꯣꯝꯗꯅ ꯈꯨꯟꯖꯥꯎ ꯈꯨꯜꯗꯅꯤ꯫ ꯃꯆꯥꯅꯤꯄꯥꯁꯨ ꯂꯝꯁꯤ ꯁꯤꯈ꯭ꯔꯦ, ꯐꯕꯣꯠ ꯄꯤꯕ ꯆꯠꯈꯤꯕꯗꯒꯤ꯫ ꯑꯗꯨꯒ ꯏꯕꯣꯝꯆꯥꯁꯨ ꯍꯜꯂꯛꯄ ꯀꯧꯕ ꯃꯔꯩꯗ꯭ꯔꯦ꯫ ꯈꯨꯜ ꯑꯁꯤꯗ ꯂꯩꯔꯤꯕ ꯃꯤꯌꯥꯝꯁꯤꯡꯗꯣ ꯋꯥꯇꯥꯏ ꯁꯪꯗꯥꯏꯅꯔꯝꯃꯤ꯫ "ꯀꯔꯝ ꯇꯧꯕꯅꯣꯅꯦ, ꯃꯄꯥ ꯃꯆꯥꯗꯨꯕꯨ ꯍꯜꯂꯛꯇ꯭ꯔꯦ꯫ ꯌꯨꯝꯁꯤꯗ ꯂꯩꯍꯧꯔꯤꯕꯤ ꯃꯃꯥ ꯑꯣꯏꯕꯤꯁꯤꯅ ꯀꯔꯤꯕꯨ ꯈꯪꯒꯗꯧꯔꯤꯕꯅꯣ?" ꯑꯗꯨꯉꯩ ꯃꯇꯝꯒꯤ ꯁꯥꯟꯊꯂꯦꯟꯕꯤꯒꯤ ꯊꯧꯗꯣꯛꯇꯣ ꯅꯧꯍꯧꯅꯅ ꯑꯃꯨꯛ ꯂꯃꯈꯥꯡꯗ ꯆꯠꯊꯔꯛꯂꯕ ꯖꯥꯠꯂꯥ? "ꯃꯥꯃ, ꯃꯗꯨꯒꯤ ꯋꯥꯐꯝꯗꯣ ꯑꯃꯨꯛ ꯍꯟꯅ ꯄꯟꯕꯤꯔꯛꯀꯅꯨ꯫ ꯁꯥꯟꯊꯂꯦꯟꯕꯤ ꯍꯥꯏꯕꯤ ꯃꯪꯒꯣꯜ ꯑꯣꯏꯔꯣꯏꯗꯧꯕꯤ, ꯃꯗꯨꯒꯤ ꯋꯥꯐꯝ ꯑꯃꯨꯛ ꯍꯟꯅ ꯄꯟꯕꯤꯔꯛꯀꯅꯨ꯫ ꯑꯩꯈꯣꯏ ꯌꯥꯝꯅ ꯀꯤꯖꯩ ꯃꯥꯃ, ꯑꯩꯈꯣꯏꯗ ꯑꯃꯨꯛ ꯍꯟꯅ ꯄꯟꯕꯤꯔꯛꯀꯅꯨꯀꯣ ꯃꯥꯃ꯫" "ꯑꯗꯨꯒꯤ ꯅꯠꯇꯦꯅꯦ ꯏꯕꯨꯡꯉꯣ, ꯅꯈꯣꯏꯅ ꯅꯨꯃꯤꯠꯇꯨꯗ ꯃꯐꯝ ꯑꯁꯤꯗꯒꯤ ꯌꯥꯝꯅ ꯇꯥꯝꯅ ꯁꯥꯟꯊꯂꯦꯟꯕꯤꯕꯨ ꯅꯈꯣꯏ ꯃꯉꯥ ꯇꯔꯨꯛꯅ ꯄꯨꯔꯒ ꯍꯥꯠꯇꯣꯛꯂꯝꯂꯦ ꯍꯥꯏꯔꯤꯕꯗꯨꯕꯨ ꯂꯝꯂꯦꯟ ꯀꯗꯥꯏꯋꯥꯏꯗꯅꯣꯅꯦ? ꯑꯁ, ꯑꯍꯟꯅꯤ ꯍꯥꯏꯗꯨꯅ ꯑꯩꯈꯣꯏꯅ ꯑꯁꯨꯛ ꯐꯖꯅ ꯍꯥꯏꯕꯁꯤ ꯊꯥꯖꯕꯤꯗ꯭ꯔꯕꯗꯤ ꯃꯇꯨꯡꯗꯒꯤꯅꯦ ꯈꯨꯜ ꯑꯁꯤꯒꯤ ꯊꯕꯛ ꯑꯃꯠꯇ ꯑꯩꯈꯣꯏ ꯌꯥꯎꯔꯣꯏꯗꯧ꯫ ꯑꯗꯨꯃꯛ ꯑꯍꯜ ꯅꯪꯅ ꯉꯝꯅ ꯉꯝꯅꯕ ꯇꯧꯖꯧꯀꯣ꯫ ꯑꯩꯈꯣꯏ ꯌꯥꯎꯔꯣꯏꯗꯧꯅꯤ ꯍꯥꯏꯁꯤꯅꯤ꯫" "ꯍꯦꯔꯥ ꯏꯕꯨꯡꯉꯣ, ꯑꯗꯨꯛ ꯌꯥꯝꯅ ꯃꯊꯣꯡ ꯍꯨꯛꯇꯕ ꯇꯧꯅꯨꯗ꯫ ꯀꯗꯥꯏꯋꯥꯏꯗꯅꯣ ꯅꯍꯥꯛꯅ ꯁꯥꯟꯊꯂꯦꯟꯕꯤꯒꯤ ꯍꯛꯆꯥꯡ ꯐꯨꯝꯂꯝꯃꯤ ꯍꯥꯏꯔꯤꯕꯗꯨ ꯅꯍꯥꯟ ꯑꯩꯈꯣꯏ ꯑꯃꯠꯇꯅ ꯍꯥꯏꯌꯨꯁꯨ ꯌꯥꯗꯦ꯫ ꯅꯈꯣꯏꯅ ꯍꯥꯠꯂꯒ ꯊꯝꯂꯝꯂꯦ ꯍꯥꯏꯔꯤꯕ ꯃꯐꯝ ꯑꯗꯨꯒ ꯃꯄꯥ ꯃꯆꯥꯅ ꯆꯠꯈ꯭ꯔꯤꯕꯗꯨꯒ ꯆꯥꯟꯅꯔꯝꯂꯕꯗꯤ ꯃꯈꯣꯏ ꯈꯨꯗꯣꯡꯊꯤꯕꯗꯨ ꯅꯪꯂꯝꯒꯗꯧꯔꯤꯕꯅꯤꯅꯦ꯫ ꯁꯥꯟꯊꯂꯦꯟꯕꯤꯒꯤ ꯃꯇꯤꯛ ꯃꯌꯥꯏ ꯑꯀꯤꯕ ꯐꯪꯂꯕ ꯀꯅꯥꯅ ꯇꯝꯕ ꯉꯝꯕꯒꯦ? ꯈꯣꯌꯨꯝ ꯂꯥꯏ ꯐꯠꯇꯕ ꯂꯥꯏꯑꯣꯛ ꯇꯤꯟꯑꯣꯛꯄꯗꯒꯤ ꯍꯦꯟꯅ ꯃꯍꯥꯛꯀꯤ ꯃꯇꯤꯛ ꯃꯌꯥꯏꯅ ꯍꯦꯟꯅ ꯇꯝꯊꯤꯕꯅꯤ꯫ ꯃꯍꯥꯛꯅ ꯂꯩꯔꯨ ꯂꯩꯔꯨꯕ ꯃꯐꯝ ꯈꯨꯗꯤꯡꯃꯛꯇ ꯊꯋꯥꯏ ꯄꯥꯟꯕ ꯑꯃꯠꯇ ꯍꯤꯡꯂꯣꯏ ꯍꯥꯏꯕꯁꯤ ꯅꯈꯣꯏ ꯈꯪꯂꯤꯕ ꯅꯠꯇ꯭ꯔꯣ? ꯃꯍꯥꯛ ꯍꯦꯛ ꯄꯣꯛꯂꯛꯄ ꯀꯨꯝꯗꯨꯗꯒꯤ ꯍꯧꯅ ꯉꯁꯤ ꯐꯥꯎꯕ ꯑꯩꯈꯣꯏꯒꯤ ꯈꯨꯟꯖꯥꯎ ꯈꯨꯜ ꯑꯁꯤꯗ ꯂꯥꯏ ꯆꯥꯛꯂꯣꯡ ꯀꯠꯇ꯭ꯔꯦ, ꯂꯥꯏ ꯏꯀꯧ ꯈꯠꯇ꯭ꯔꯦ, ꯂꯥꯏ ꯑꯃꯠꯇ ꯂꯩꯇ꯭ꯔꯦ, ꯂꯣꯏꯅꯃꯛ ꯍꯧ ꯊꯥꯗꯨꯅ ꯆꯦꯟꯅꯈ꯭ꯔꯦ ꯍꯥꯏꯗꯨꯅ ꯃꯥꯏꯕ ꯃꯥꯏꯕꯤꯅ ꯂꯥꯛꯎ ꯐꯥꯎꯕ ꯌꯥꯈꯤꯗꯕ ꯅꯠꯇ꯭ꯔꯣ? ꯃꯊꯪ ꯑꯣꯜꯂꯛꯄ ꯆꯍꯤꯗꯒꯤ ꯂꯥꯏ ꯀꯧꯈꯠꯇꯅ ꯈꯨꯟ ꯀꯣꯟꯕ ꯂꯥꯏ ꯊꯝꯁꯤ ꯍꯥꯏꯗꯨꯅ ꯍꯥꯏꯅꯔꯤꯕꯁꯤ꯫ ꯃꯁꯤ ꯅꯪꯅ ꯈꯪꯐꯝ ꯊꯣꯛꯇ꯭ꯔꯕꯅꯤ, ꯏꯕꯨꯡꯉꯣ꯫ ꯃꯥꯃ, ꯃꯁꯤꯒꯤ ꯋꯥꯐꯝꯁꯤ ꯌꯧꯁꯤꯜꯂꯛꯂꯕꯗꯤ ꯑꯩꯈꯣꯏ ꯅꯍꯥ ꯑꯃꯠꯇ ꯃꯇꯨꯡ ꯌꯥꯎꯖꯔꯔꯣꯏ꯫ ꯍꯦꯔꯥ, ꯑꯩꯈꯣꯏꯅ ꯇꯧꯕ ꯊꯕꯛꯁꯨ ꯊꯥꯖꯕꯤꯗ꯭ꯔꯕꯗꯤ ꯀꯝꯗꯧꯒꯅꯤ? ꯁꯥꯟꯊꯂꯦꯟꯕꯤ, ꯁꯥꯟꯊꯂꯦꯟꯕꯤ, ꯄꯟꯕꯤꯔꯛꯀꯅꯨ, ꯗꯥꯎ ꯌꯥꯔꯣꯏ ꯍꯥꯏꯗꯅ ꯐꯨꯛ ꯍꯧꯒꯠꯂꯒ ꯅꯍꯥ ꯃꯈꯣꯏ ꯃꯉꯥ ꯇꯔꯨꯛ ꯑꯗꯨ ꯆꯠꯈ꯭ꯔꯦ꯫ ꯇꯁꯦꯡꯅ ꯃꯈꯣꯏ ꯃꯉꯥ ꯇꯔꯨꯛꯅ ꯁꯥꯟꯊꯂꯦꯟꯕꯤꯕꯨ ꯐꯨꯝꯂꯒ ꯊꯝꯂꯝꯂꯤꯕ ꯃꯐꯝ ꯑꯗꯨ ꯈꯨꯜ ꯑꯁꯤꯒꯤ ꯃꯤꯑꯣꯏ ꯑꯃꯠꯇꯗ ꯍꯥꯏꯗꯣꯛꯈꯤꯗꯦ, ꯈꯪꯍꯟꯈꯤꯗꯦ꯫ ꯅꯨꯃꯤꯗꯥꯡꯒꯤ ꯃꯇꯝ ꯈꯪꯍꯧꯗꯅ ꯌꯧꯁꯤꯜꯂꯛꯈꯤ꯫ ꯁꯥꯟꯊꯂꯦꯟꯕꯤ ꯃꯍꯥꯛ ꯉꯔꯪ ꯉꯔꯪ ꯉꯪꯂꯤ꯫ ꯂꯥꯏ ꯊꯧꯃꯩ ꯉꯁꯤꯗꯤ ꯊꯥꯎ ꯀꯧꯕ ꯌꯥꯗ꯭ꯔꯦ꯫ ꯃꯅꯦꯝꯕꯣꯛꯅ ꯊꯥꯔꯣ ꯊꯥꯔꯣ ꯐꯅꯌꯥꯝ ꯍꯥꯏꯔꯕꯅꯤ, ꯑꯗꯨꯕꯨ ꯃꯋꯥ ꯂꯧꯕꯤꯗꯦ꯫ ꯅꯍꯥꯟ ꯃꯈꯩ ꯃꯅꯦꯝꯅ ꯇꯥꯊꯤ ꯇꯥꯊꯤ ꯆꯩꯔꯕꯁꯨ ꯀꯔꯤꯁꯨ ꯈꯟꯈꯤꯗꯕꯅꯤ꯫ ꯑꯗꯨꯕꯨ ꯃꯩꯕꯨ ꯐꯤꯅ ꯀꯌꯥꯝ ꯀꯨꯏꯅ ꯀꯨꯞꯂꯒ ꯊꯝꯕ ꯉꯝꯒꯗꯒꯦ? ꯃꯥꯒꯤ ꯑꯁꯦꯡꯕ ꯃꯁꯛ ꯇꯞꯅ ꯇꯞꯅ ꯈꯪꯂꯛꯄꯅ ꯃꯅꯦꯝꯕꯣꯛ ꯑꯁꯤꯕꯨ ꯃꯍꯥꯛꯅ ꯁꯤꯡꯕ ꯍꯧꯈ꯭ꯔꯕꯅꯤ꯫ ꯃꯅꯦꯝꯕꯣꯛꯅ ꯂꯥꯏ ꯊꯧꯃꯩ ꯊꯥꯔꯤꯕꯗꯨꯕꯨ ꯃꯍꯥꯛꯀꯤ ꯀꯥꯗꯨꯗꯒꯤ ꯁꯦꯞꯊꯔꯒ ꯌꯦꯡꯂꯤ꯫ ꯊꯦꯝꯕꯨꯡꯅ, "ꯅꯤꯄꯤꯌꯥ, ꯉꯁꯤꯗꯤ ꯏꯁꯥꯁꯦ ꯑꯩꯁꯨ ꯑꯣꯟꯊꯣꯛꯅ ꯋꯥꯔꯦ꯫ ꯅꯪꯕꯨ ꯀꯔꯤ ꯃꯊꯦꯜ ꯊꯣꯡꯒꯗꯧꯔꯤꯕꯅꯣꯅꯦ? ꯑꯩ ꯉꯁꯤꯗꯤ ꯏꯁꯥꯁꯦ ꯇꯦꯛꯈꯠꯅꯕ ꯃꯊꯦꯜ ꯑꯃꯠꯇꯗꯤ ꯆꯥꯅꯤꯡꯉꯤꯗ꯫ ꯁꯟꯒꯤ ꯁꯦꯕꯥ ꯇꯧꯔꯨꯕꯗ ꯏꯁꯥꯁꯤ ꯋꯥꯔꯦꯅꯦ ꯅꯤꯄꯤ ꯅꯪꯕꯣ꯫ ꯀꯔꯤ ꯊꯣꯡꯕ ꯆꯥꯅꯤꯡꯉꯦ ꯅꯤꯄꯥ ꯅꯪ? ꯅꯍꯥꯟ ꯅꯣꯡꯃ ꯅꯪꯅ ꯀꯩꯔꯩ ꯌꯦꯟ ꯊꯣꯡꯕꯗꯣ, ꯑꯁ, ꯑꯗꯨꯒꯤ ꯃꯍꯥꯎꯗꯣ ꯀꯥꯎ ꯉꯝꯗꯦ꯫ ꯃꯗꯨꯒ ꯄꯤꯖꯔꯕꯗꯤ ꯑꯩꯁꯦ ꯏꯁꯥꯁꯦ ꯈꯪꯇꯦꯛ ꯇꯦꯛꯈꯠꯈꯤꯗꯅ ꯌꯥꯝꯅ ꯀꯟꯈ꯭ꯔꯒꯅꯤꯅꯦ ꯅꯤꯄꯤ꯫ ꯀꯩꯔꯩ ꯌꯦꯟ ꯊꯣꯡꯕ ꯆꯥꯅꯤꯡꯉꯦ꯫ ꯐꯔꯦ, ꯐꯔꯦ, ꯉꯁꯤꯗꯤ ꯃꯃꯥꯡꯒꯤ ꯃꯇꯝꯗ ꯆꯥꯈꯤꯕꯗꯨꯗꯒꯤ ꯍꯦꯟꯅ ꯌꯥꯝꯅ ꯍꯥꯎꯕ ꯀꯩꯔꯩ ꯌꯦꯟ ꯑꯩꯅ ꯊꯣꯡꯂꯒ ꯄꯤꯖꯒꯅꯤ꯫ ꯑꯁꯦꯡꯕ꯭ꯔꯅꯦ ꯅꯤꯄꯤ? ꯑꯁꯦꯡꯕ꯭ꯔꯥ? ꯑꯗꯨꯗꯤ ꯍꯥꯠꯄꯁꯨ ꯅꯪꯅ ꯍꯥꯠꯄ ꯇꯥꯕꯅꯤꯅꯦ ꯀꯩꯔꯩ ꯌꯦꯟꯗꯣ꯫ ꯑꯩ ꯄꯨꯝꯅꯃꯛ ꯇꯧꯒꯦ꯫ ꯆꯥꯛ ꯂꯣꯏꯔꯕ ꯀꯥꯟꯗꯇꯪ ꯅꯪ ꯊꯣꯛꯂꯛꯎ꯫ ꯑꯇꯩ ꯃꯇꯝꯗꯗꯤ ꯅꯥꯀꯥ ꯑꯁꯤꯗ ꯂꯦꯡꯗꯅ ꯂꯩꯒꯗꯕꯅꯤ꯫ ꯍꯣꯏ, ꯐꯔꯦ, ꯑꯩ ꯂꯩꯒꯦ꯫ ꯊꯦꯝꯕꯨꯡꯁꯦ ꯍꯥꯟꯅꯗꯒꯤꯁꯨ ꯃꯇꯟ ꯇꯟꯖꯕꯅꯤ꯫ ꯑꯗꯨꯗꯁꯨ ꯅꯠꯇꯅ ꯄꯪꯁꯨ ꯄꯪꯂꯦ, ꯑꯄꯪ ꯀꯇꯟ ꯍꯥꯏꯕꯗꯨ ꯑꯣꯏ꯫" ꯁꯥꯟꯇꯂꯦꯟꯕꯤ ꯐꯨꯛ ꯍꯧꯒꯠꯂꯒ ꯃꯃꯥꯡ ꯊꯣꯡꯗ ꯊꯣꯛꯈ꯭ꯔꯦ꯫ ꯃꯈꯨꯠꯇ ꯀꯔꯤ ꯄꯥꯏꯔꯤ ꯊꯦꯝꯃꯨꯒ ꯌꯦꯡꯍꯧꯗꯦ꯫ ꯃꯈꯣꯏ ꯀꯥ ꯑꯁꯤꯗ ꯊꯝꯕ ꯂꯤꯒꯤ ꯑꯔꯤꯕ ꯀꯥꯛ ꯀꯥꯛ ꯂꯥꯎꯕ ꯂꯤꯆꯩꯗꯨ ꯄꯥꯏꯔꯒ ꯆꯠꯈꯤ꯫ ꯇꯣꯅꯧꯁꯨ ꯍꯧꯖꯤꯛ ꯐꯥꯎꯕ ꯍꯟꯖꯤꯜꯂꯛꯇ꯭ꯔꯤ, ꯒꯟꯖꯥ ꯊꯛꯄ ꯆꯠꯈꯤꯕꯗꯒꯤ꯫ ꯃꯅꯦꯝꯕꯣꯛ ꯑꯗꯨꯅ ꯌꯦꯅꯈꯥꯗ ꯀꯩꯔꯩꯌꯦꯟꯒꯤ ꯌꯦꯡꯒꯣꯜꯁꯤꯡ ꯑꯗꯨ ꯃꯀꯣꯜꯒꯤ ꯊꯣꯡꯗ ꯂꯣꯟꯁꯤꯜꯂꯤꯉꯩ ꯍꯨꯠ ꯂꯥꯎꯅ ꯂꯩꯊꯣꯔꯛꯄꯗ, ꯃꯃꯧ ꯅꯨꯄꯤꯒꯤ ꯀꯤꯔꯕ ꯁꯛꯐꯝꯗ ꯂꯦꯞꯄꯒ ꯂꯩꯔꯝꯂꯤꯕꯗꯨ "ꯏꯃꯥ" ꯍꯥꯏꯗꯨꯅ ꯂꯥꯎꯈꯤ꯫ ꯂꯥꯎꯕꯗꯨ ꯃꯄꯨꯡ ꯐꯥꯗ꯭ꯔꯤꯉꯩ ꯀꯣꯛ ꯍꯥꯏꯗꯨꯅ ꯑꯍꯨ ꯃꯈꯣꯜ ꯑꯃꯈꯛ ꯇꯥꯈꯤ꯫ ꯊꯦꯝꯃꯨꯡꯗꯤ ꯏꯃꯨꯡ ꯑꯗꯨꯗ ꯅꯣꯛꯐꯦꯠ ꯇꯧꯅ, "ꯍꯥꯠꯈ꯭ꯔꯦꯅꯦꯍꯦ ꯀꯩꯔꯩꯌꯦꯟ꯫ ꯍꯥꯎꯔꯅꯤꯗ ꯉꯁꯤꯗꯤ꯫ ꯀꯩꯔꯩꯌꯦꯟ ꯍꯥꯎꯅ ꯊꯣꯡꯂꯒ ꯆꯥꯒꯦ꯫ ꯍꯥꯎꯔꯅꯤ, ꯍꯥꯎꯔꯅꯤ, ꯀꯩꯔꯩꯌꯦꯟ ꯆꯥꯒꯦ꯫" ꯆꯤꯜ ꯑꯗꯨꯗ ꯁꯣꯜꯂꯤ꯫ ꯌꯦꯡꯒꯣꯜ ꯑꯗꯨꯗꯒꯤ ꯏꯈꯦꯡ ꯑꯣꯔꯣ ꯑꯣꯔꯣ ꯇꯥꯅ ꯃꯅꯤꯡ ꯋꯥꯄꯜ ꯑꯁꯣꯝꯗ ꯆꯤꯡꯈꯤ꯫ ꯃꯥꯅ ꯃꯀꯣꯛ ꯂꯋꯥꯏꯗꯨꯗ ꯀꯟꯊꯕꯗ ꯃꯅꯦꯝꯕꯣꯛ ꯇꯃꯨꯕꯤ ꯃꯃꯤꯠ ꯑꯅꯤꯃꯛꯇꯨ ꯐꯟ ꯆꯣꯡꯊꯔꯒ ꯊꯔꯥꯛ ꯊꯔꯥꯛ ꯌꯥꯡ ꯃꯔꯩ ꯁꯥꯡꯅ ꯇꯤꯡꯊꯣꯛꯂꯒ ꯃꯔꯩ ꯁꯤꯛꯏ꯫ ꯃꯉꯛꯇꯨ ꯁꯨꯖꯜꯂꯤ꯫ ꯂꯤꯆꯩ ꯑꯔꯤꯕꯗꯨꯅ ꯃꯀꯣꯛꯇ ꯀꯟꯊꯕꯗꯨꯗ ꯃꯀꯣꯛꯇꯨ ꯆꯔꯦꯠ ꯆꯦꯈꯥꯏꯅ ꯏꯈꯦꯡ ꯑꯣꯔꯣ ꯑꯣꯔꯣ ꯇꯥꯏ꯫ ꯃꯔꯦꯡꯕꯥꯜꯗꯨꯗ ꯄꯥꯏꯔꯒ ꯋꯥꯔꯛ ꯑꯁꯣꯝꯗ ꯆꯤꯡꯁꯤꯟꯈꯤ꯫ ꯃꯥꯅꯤ, ꯃꯃꯥꯡꯒꯤ ꯃꯇꯝꯗ ꯀꯩꯔꯩ ꯌꯦꯟ ꯊꯣꯡꯕꯅꯤ ꯍꯥꯏꯗꯅ ꯄꯤꯖꯔꯤꯕꯗꯨ ꯀꯩꯔꯩ ꯌꯦꯟ ꯅꯠꯇꯦ꯫ ꯑꯍꯤꯡꯒꯤ ꯃꯇꯝꯗ ꯃꯥꯅ ꯍꯥꯠꯈ꯭ꯔꯕ ꯏꯕꯣꯝꯆꯥꯒꯤ ꯁꯥꯗꯣꯡ ꯑꯗꯨꯒꯤ ꯌꯥꯝꯅ ꯍꯥꯎꯔꯒꯗꯕ ꯃꯐꯩꯒꯤ ꯃꯆꯦꯠ ꯑꯃ ꯀꯛꯂꯒ ꯌꯦꯟ ꯊꯣꯡꯕ ꯁꯥꯅ ꯃꯍꯥꯛꯅ ꯐꯖꯅ ꯊꯣꯡꯂꯒ ꯏꯃꯨꯡ ꯃꯅꯨꯡꯒꯤ ꯃꯤꯑꯣꯏ ꯄꯤꯖꯈꯤꯕꯅꯤ꯫ ꯀꯩꯔꯩ ꯌꯦꯟ ꯑꯗꯨꯗꯤ ꯍꯥꯠꯂꯒ ꯆꯥꯈ꯭ꯔꯦ ꯈꯪꯅꯕ ꯃꯁꯤꯡ ꯋꯥꯠꯅꯅꯕ ꯀꯩꯔꯩ ꯌꯦꯟ ꯑꯃ ꯍꯥꯠꯂꯦ ꯍꯥꯏꯔꯒ ꯃꯅꯤꯡꯒꯤ ꯂꯨꯈꯥ ꯀꯣꯝꯅ ꯃꯍꯥꯛꯅ ꯈꯪꯗꯅꯕ ꯂꯪꯁꯤꯟꯈꯤ꯫ ꯉꯁꯤꯅ ꯃꯅꯦꯝꯕꯣꯛ ꯊꯣꯡꯂꯒ ꯃꯄꯨꯔꯣꯏꯕꯗ ꯄꯤꯖꯒꯗꯧꯔꯤ꯫ ꯑꯀꯤꯕ ꯃꯤꯠꯌꯦꯡ ꯃꯤꯅꯣꯛ ꯑꯃ ꯅꯣꯛꯅ ꯃꯅꯦꯝꯕꯣꯛ ꯑꯗꯨꯕꯨ ꯇꯨꯞ ꯇꯨꯞ ꯁꯥꯗꯟ ꯑꯗꯨ ꯄꯨꯊꯣꯛꯅ ꯀꯛꯂꯤ꯫ ꯀꯛꯄ ꯂꯣꯏꯔꯦ ꯍꯥꯏꯔꯒ ꯃꯅꯦꯝꯕꯣꯛꯀꯤ ꯐꯤꯕꯝ ꯆꯥꯗ꯭ꯔꯕ ꯌꯦꯡꯍꯩꯗ꯭ꯔꯕ ꯍꯛꯆꯥꯡ ꯑꯗꯨꯕꯨ ꯃꯃꯥꯡꯒꯤ ꯃꯇꯝꯗꯤ ꯏꯕꯣꯝꯆꯥ ꯐꯨꯝꯈꯤꯕ ꯃꯐꯝ ꯑꯗꯨꯗ ꯐꯖꯅ ꯂꯩꯕꯥꯛ ꯑꯗꯨ ꯍꯣꯠꯇꯣꯛꯂꯒ ꯐꯨꯝꯖꯤꯟꯈꯤ꯫ ꯁꯦꯝꯂꯕꯗꯣ ꯄꯣꯂꯥꯡ ꯑꯗꯨꯗ ꯐꯖꯅ ꯍꯥꯞꯂꯒ ꯄꯨꯈ꯭ꯔꯤ ꯑꯗꯨꯗ ꯀꯨꯝꯊꯅ ꯖꯣꯞ ꯖꯣꯞ ꯆꯥꯝꯂꯒ ꯄꯨꯁꯤꯜꯂꯛꯂꯦꯗꯣ ꯆꯥꯛꯈꯨꯝꯗ꯫ ꯑꯗꯨꯒ ꯊꯣꯡ ꯊꯥꯛꯄ ꯍꯧꯈ꯭ꯔꯦ꯫ ꯊꯥꯎ ꯉꯧꯕꯒꯤ ꯃꯈꯣꯜ ꯇꯥꯕꯗ ꯊꯦꯝꯕꯨꯡ ꯑꯗꯣ ꯃꯁꯥꯗꯣ ꯆꯤꯡ ꯂꯥꯎ꯫ "ꯍꯥꯎꯔꯅꯤꯗ ꯉꯁꯤꯗꯤ, ꯀꯩꯔꯤ ꯌꯦꯟ ꯆꯥꯗꯧꯔꯦ꯫ ꯑꯩꯈꯣꯏ ꯄꯥꯕꯗꯨꯁꯨ ꯍꯟꯖꯤꯜꯂꯛꯇꯦꯅꯤ꯫ ꯒꯟꯖꯥ ꯊꯛꯄꯅꯤ, ꯅꯥꯇꯩ ꯆꯥꯈꯤꯗ꯭ꯔꯕ꯫ ꯃꯃꯥꯡꯒꯤ ꯃꯇꯝꯗ ꯌꯥꯝꯅ ꯀꯨꯏꯅ ꯊꯛꯂꯨꯗ꯭ꯔꯕꯅꯤ ꯍꯥꯏꯕꯅꯤꯗ꯫ ꯉꯁꯤ ꯆꯌꯣꯜ ꯑꯃꯅꯤꯁꯤꯗꯒꯤ ꯃꯥꯡꯅ ꯇꯧꯈꯠꯂꯛꯂꯤꯕꯁꯤ ꯀꯔꯤꯅꯣ ꯍꯥꯏꯕꯅꯤꯗ꯫ ꯍꯌꯦꯡꯗꯤ ꯃꯃꯧ ꯅꯨꯄꯤ ꯑꯁꯤꯅ ꯉꯥꯡꯍꯟꯒꯦ꯫ ꯃꯃꯧ ꯅꯨꯄꯤꯅ ꯉꯥꯡꯂꯔꯕꯗꯤ ꯈꯔ ꯏꯀꯥꯏꯕ ꯈꯪꯗꯅ ꯒꯟꯖꯥꯗꯨ ꯊꯛꯄ ꯂꯦꯞꯀꯅꯤꯗꯅ꯫ ꯑꯩꯈꯣꯏꯒꯤ ꯄꯥꯕꯁꯤꯃꯀꯣ, ꯑꯆꯣꯡ ꯄꯥꯛ ꯅꯥꯏꯈꯤꯗ꯭ꯔꯦꯗ ꯑꯍꯜ ꯑꯣꯏꯔꯒ꯫ ꯍꯣꯏꯗꯥꯏ, ꯑꯩꯅ ꯈꯔ ꯍꯦꯟꯅ ꯌꯥꯝꯅ ꯆꯥꯕ ꯍꯥꯏꯕꯗꯨꯅꯤ" ꯍꯥꯏꯗꯨꯅ ꯃꯃꯥꯏ ꯍꯨꯠ ꯂꯩꯊꯣꯔꯛꯄꯗ ꯃꯥꯒꯤ ꯂꯣꯏꯅꯕꯤ ꯃꯦꯂꯩ ꯊꯣꯡꯖꯤꯟ ꯄꯥꯟꯗꯨꯗ ꯂꯦꯞꯂꯒ ꯃꯉꯣꯟꯗ ꯅꯣꯛꯃꯤ ꯅꯣꯛꯃꯤ ꯌꯦꯡꯂꯒ ꯂꯩꯔꯝꯃꯤ꯫ ꯊꯦꯝꯕꯨꯡ ꯈꯪꯄ꯭ꯔꯦꯛ ꯈꯪꯉꯤ꯫ "ꯀꯩꯅꯣ ꯅꯤꯄꯤꯌꯥ?" "ꯅꯤꯄꯥ꯫" ꯇꯨꯃꯤꯟꯅ ꯂꯩꯕꯗꯨꯗ ꯊꯦꯝꯕꯨꯡꯅ, "ꯀꯔꯤꯅꯣ, ꯊꯣꯡꯕ ꯂꯣꯏꯔꯕ꯭ꯔꯣ? ꯃꯍꯥꯎ ꯇꯪꯕꯒꯤꯔꯥ?" "ꯅꯠꯇꯦ, ꯑꯩ ꯊꯟꯅ ꯆꯥꯛꯈꯨꯝꯗ ꯂꯩꯕꯗꯣ ꯅꯨꯡꯉꯥꯏꯇꯦ꯫ ꯊꯣꯡꯕꯗꯤ ꯍꯧꯔꯝꯂꯕꯅꯤ꯫ ꯅꯍꯥꯛꯁꯨ ꯏꯅꯥꯛꯇ ꯂꯩꯌꯨ ꯂꯥꯎꯗꯅ꯫" "ꯍꯣꯏꯅꯦ, ꯑꯩꯗꯤ ꯉꯁꯥꯏꯗꯒꯤ ꯆꯪꯉꯛꯀꯦ ꯈꯜꯂꯤꯕꯅꯤꯅꯦ꯫ ꯅꯪꯅ ꯊꯣꯡꯕ ꯂꯣꯏꯔꯒ ꯀꯧꯔꯛꯀꯦ ꯍꯥꯏꯗꯨꯗꯅꯦ ꯑꯩ ꯉꯥꯏꯔꯝꯂꯤꯕꯅꯤ꯫ ꯂꯥꯛꯑꯣ꯫" ꯃꯄꯨꯔꯣꯏꯕꯒꯤ ꯃꯈꯨꯠ ꯄꯥꯏꯔꯒ ꯃꯍꯥꯛꯅ ꯄꯨꯁꯤꯜꯂꯛꯂꯦ ꯆꯥꯛꯈꯨꯝ ꯑꯗꯨ꯫ ꯐꯥꯟ ꯑꯃ ꯊꯥꯔꯦ ꯍꯥꯏꯔꯒ ꯐꯝꯍꯜꯂꯤ꯫ ꯑꯀꯛꯄ ꯁꯥꯗꯣꯡꯗꯨ ꯎꯕꯗ ꯃꯔꯝ ꯏꯈꯪ ꯈꯪꯗꯅ ꯊꯦꯝꯕꯨꯡ ꯃꯁꯥꯗꯨ ꯀꯣꯛꯇꯒꯤ ꯇꯣꯟ ꯐꯥꯎꯕ ꯇꯨ ꯁꯨꯡꯈꯤ꯫ ꯀꯔꯝꯅꯗꯤ ꯁꯨꯡꯂꯣꯏ? ꯑꯄꯣꯛꯄꯤ, ꯃꯍꯥꯛꯄꯨ ꯍꯦꯛ ꯄꯣꯛꯄꯤ ꯃꯃꯥꯒꯤ ꯁꯥꯗꯣꯡ ꯁꯦꯝꯂꯒ ꯃꯃꯥꯡꯗ ꯈꯤꯜꯂꯕꯗꯨꯗ ꯃꯃꯥꯒꯤ ꯁꯥꯗꯣꯡꯅꯦꯅ ꯈꯪꯗꯕ ꯇꯥꯔꯕꯁꯨ ꯃꯆꯥ ꯑꯣꯏꯕ ꯃꯍꯥꯛꯅ ꯃꯁꯥꯗ ꯇꯨ ꯁꯨꯡꯕ ꯇꯥꯕꯅꯤ꯫ ꯑꯗꯨꯕꯨ ꯃꯥ ꯆꯥꯅꯤꯡꯕꯒꯤ ꯃꯌꯥꯏꯅ ꯃꯇꯤꯜꯒ ꯌꯣꯠꯂꯤ꯫ "ꯅꯤꯄꯥ, ꯉꯥꯏꯍꯥꯛ ꯂꯩꯌꯨꯀꯣ꯫ ꯍꯣꯏ, ꯑꯗꯣ ꯄꯥꯕꯁꯨ ꯍꯟꯖꯤꯜꯂꯛꯂꯅꯤ꯫ ꯄꯥꯕꯗꯒꯤꯅꯦ, ꯉꯁꯤꯗꯤ ꯑꯩꯅ ꯈꯔ ꯍꯦꯟꯅ ꯌꯥꯝꯅ ꯈꯥꯛꯎꯀꯣ꯫ ꯑꯁ, ꯑꯩ ꯆꯥꯅꯤꯡꯕꯗꯨ ꯂꯣꯏꯔꯕꯅꯤ꯫ ꯅꯪꯉꯣꯟꯗ ꯉꯍꯥꯟꯗꯒꯤꯅꯦ, ꯑꯩ ꯅꯪ ꯅꯁꯥꯒ ꯀꯌꯥ ꯊꯕꯛꯀ ꯀꯟꯖꯕꯗꯨꯗ ꯍꯥꯏꯗꯕꯅꯤꯀꯣ꯫ ꯉꯁꯤꯗꯤ ꯈꯔ ꯌꯥꯝꯅ ꯈꯥꯛꯀꯗꯕꯅꯤꯀꯣ ꯑꯩꯒꯤꯗꯃꯛꯇ꯫" "ꯍꯣꯏꯅꯦ ꯅꯤꯄꯥ, ꯅꯪꯒꯤꯗꯤꯅꯦ ꯀꯣꯛꯊꯣꯡ ꯑꯃ ꯍꯥꯞꯀꯗꯧꯔꯤꯕꯅꯤ꯫ ꯑꯣꯛꯇ꯭ꯔꯤꯕ ꯃꯈꯩ ꯆꯥꯗꯣꯏꯅꯤ꯫ ꯑꯃꯨꯛ ꯑꯁꯤꯅ ꯀꯣꯟꯅꯗ꯭ꯔꯒꯁꯨꯅꯦ ꯑꯃꯨꯛ ꯊꯣꯡꯒꯅꯤ꯫" "ꯂꯩꯔꯤꯕ꯭ꯔꯥꯅꯦ?" "ꯃꯌꯥꯝ ꯂꯩꯔꯤꯌꯦ꯫" "ꯑꯁ, ꯅꯨꯡꯉꯥꯏꯔꯦꯗ ꯑꯗꯨꯗꯤ꯫ ꯆꯥꯛꯀ ꯏꯟꯊꯤ ꯅꯨꯡꯉꯥꯏ ꯆꯥꯗꯕꯤ ꯁꯥꯗꯣꯡ ꯑꯁꯤꯗ ꯆꯥꯔꯒꯦ ꯑꯩꯗꯤ" ꯀꯥꯏꯅꯒ ꯊꯦꯝꯕꯨꯡꯗꯨ ꯏꯁꯩꯒ ꯉꯪꯂꯤ꯫ ꯃꯈꯣꯏꯒꯤ ꯌꯨꯝ ꯑꯁꯤꯒꯤ ꯑꯀꯣꯏꯕꯗ ꯌꯦꯅꯈꯥꯗꯨꯗ ꯏꯀꯦꯡ ꯑꯣꯔꯣ ꯑꯣꯔꯣꯁꯨ ꯇꯥꯔꯒ ꯂꯩ꯫ ꯁꯣꯝꯗꯅ ꯏꯁꯧ ꯂꯥꯡ ꯂꯥꯡꯗꯨꯅ ꯇꯣꯅꯧꯗꯨ ꯆꯪꯉꯛꯏ꯫ "ꯃꯍꯥꯄꯥꯄꯤꯁꯤꯡꯗꯣ ꯒꯟꯖꯥ ꯊꯛꯃꯤꯟꯅꯔꯦ ꯍꯥꯏꯔꯒ ꯂꯪꯈꯠꯅꯔꯛꯏꯅꯦ꯫ ꯃꯔꯩꯒ ꯁꯪꯗꯥꯅꯔꯦ ꯍꯥꯏꯕꯅꯤꯗ꯫ ꯅꯍꯥꯟ ꯃꯈꯩꯒ ꯇꯧꯅꯗꯕ ꯊꯕꯛ꯫ ꯑꯃꯨꯛꯇ ꯊꯛꯅꯔꯣꯏ꯫ ꯖꯨꯋꯥꯔ ꯁꯥꯟꯅꯕꯁꯤ ꯃꯉꯥꯏꯔꯦꯅꯦ꯫ ꯑꯃꯅ ꯑꯃ ꯃꯔꯩ ꯌꯦꯠꯅꯔꯤ꯫ ꯃꯈꯣꯏꯁꯤꯡꯒꯤ ꯁꯛꯇ ꯌꯣꯡ ꯃꯥꯟꯕꯁꯤꯡꯗꯨꯒ ꯑꯩꯒ ꯂꯝꯕꯥꯅꯗꯅ꯫ ꯐꯖꯈ꯭ꯔꯕ ꯑꯩꯕꯣ꯫ ꯇꯣꯅꯧ ꯁꯛ ꯐꯖꯕ ꯍꯥꯏꯅꯔꯤꯕꯅꯤ꯫ ꯇꯣꯅꯧ ꯇꯣꯅꯥꯟ ꯁꯛ ꯐꯖꯕ ꯍꯥꯏꯗꯅ ꯃꯌꯥꯝꯅ ꯁꯣꯟꯅꯔꯤꯕꯅꯤ ꯑꯩ꯫ ꯀꯔꯤꯅꯣ? ꯏꯪ ꯅꯥꯏꯃꯨꯡ ꯃꯅꯝ ꯅꯝꯃꯤꯗ꯫ ꯌꯦꯅꯈꯥ ꯑꯗꯣꯝꯗ ꯍꯥꯏꯐꯦꯠ ꯊꯣꯛꯑꯒ ꯌꯦꯡ, ꯑꯗꯨꯕꯨ ꯃꯝꯂꯕꯅꯤꯅ ꯎꯗ꯭ꯔꯦ꯫ ꯊꯦꯝꯕꯨꯡ, ꯏꯃꯧ ꯏꯕꯦꯝꯃ ꯃꯦꯂꯩ, ꯀꯧ ꯀꯧꯗꯨꯅ ꯆꯪꯉꯛꯏ꯫ ꯊꯦꯝꯕꯨꯡꯅ, "ꯕꯥꯕꯥ!" ꯆꯥꯛꯈꯨꯝꯗꯒꯤ ꯆꯦꯟꯊꯣꯔꯛꯑꯦ꯫ "ꯀꯔꯤꯅꯣ ꯏꯈꯦꯡ ꯅꯥꯏꯃꯨꯡ ꯃꯅꯝ ꯅꯝꯃꯤꯕꯁꯤꯕꯣ? ꯏꯁ, ꯑꯩꯈꯣꯏ ꯄꯥꯕꯁꯤ ꯈꯪꯒꯟꯈꯤꯗ꯭ꯔꯦ꯫ ꯍꯣ, ꯉꯁꯤꯁꯨꯅꯦ ꯅꯃꯧ ꯅꯨꯄꯤꯅ ꯀꯩꯔꯩ ꯌꯦꯟ ꯊꯣꯡꯉꯤ, ꯀꯩꯔꯩ ꯌꯦꯟ꯫ ꯅꯍꯥꯟꯒꯤ ꯃꯍꯥꯎꯗꯨꯗꯒꯤ ꯍꯦꯟꯗꯣꯏꯕ꯫ ꯑꯗꯨꯒꯤꯅꯤ, ꯌꯦꯟ ꯁꯦꯝꯕꯒꯤꯅꯤ꯫ ꯑꯗꯨ ꯄꯥꯕ, ꯉꯁꯤꯗꯤ ꯄꯥꯕꯁꯨ ꯌꯥꯝ ꯆꯥꯒꯗꯧꯅꯤꯀꯣ꯫ ꯏꯃꯧꯅ ꯊꯣꯡꯉꯤ ꯍꯥꯏꯕ ꯀꯩꯔꯩ ꯌꯦꯟ ꯆꯥꯔꯒ ꯂꯣꯏꯔꯦꯗꯅ꯫ ꯑꯗꯨ ꯉꯥꯏꯈꯣꯅꯦ, ꯅꯃꯥꯗꯤ ꯀꯔꯣꯝꯗ ꯆꯠꯈ꯭ꯔꯕ?" "ꯈꯪꯗꯦꯗ ꯄꯥꯕ, ꯑꯩꯈꯣꯏ ꯃꯥꯅꯕꯨ ꯌꯨꯝꯊꯪꯅꯕꯒꯤ ꯏꯅꯦ ꯇꯣꯝꯕꯤ ꯍꯣꯏꯗ ꯆꯠꯂꯝꯒꯅꯤ꯫ ꯌꯨꯝꯁꯤꯅ ꯅꯛꯅ ꯂꯩꯅꯗꯅ ꯀꯧꯒꯗ꯭ꯔꯁꯨ ꯇꯥꯒꯗ꯭ꯔꯥ ꯍꯥꯏꯁꯨ ꯇꯥꯔꯣꯏ꯫ ꯃꯔꯥꯏ ꯂꯥꯛꯆꯅꯤꯗ ꯄꯥꯕ꯫ ꯍꯣꯏ, ꯃꯝꯃꯦꯅꯦꯍꯦ ꯃꯍꯥꯛꯅ ꯆꯠꯈ꯭ꯔꯤꯕꯗꯨꯕꯨ꯫ ꯏꯁ, ꯄꯥꯕꯅ ꯅꯨꯡꯇꯤꯒꯤ ꯃꯝꯃꯝ ꯂꯥꯛꯄꯗꯤ ꯀꯅꯥꯝꯇꯅ ꯆꯩꯕ ꯉꯥꯡꯕꯗ ꯄꯥꯕꯅ ꯊꯧꯁꯥꯗꯕꯅꯤꯅꯦ꯫ ꯑꯗꯨꯒ ꯏꯃꯥꯅ ꯈꯤꯇꯪ ꯊꯦꯡꯖꯤꯜꯂꯛꯄꯁꯤꯗ ꯍꯜꯂꯛꯇꯕꯗꯤ ꯄꯥꯕꯅꯒ ꯃꯊꯥ ꯁꯥꯕꯤꯒ ꯇꯧꯏ꯫ ꯑꯣ, ꯄꯥꯈꯠꯄꯤꯔꯨꯅꯨ꯫ ꯏꯃꯥꯗꯣ ꯍꯅꯨꯕꯤꯅꯦ, ꯀꯅꯥꯅꯁꯨ ꯂꯧꯕꯤꯔꯣꯏꯌꯦ꯫ ꯉꯁꯤꯒꯤ ꯃꯆꯣꯡ ꯄꯥꯛ ꯅꯥꯏꯗꯕꯁꯤꯗꯤ, ꯍꯩ, ꯍꯩ!" ꯈꯨꯄꯥꯛꯁꯤꯅ ꯊꯥꯖꯤꯟꯕ꯫ ꯃꯄꯥ ꯃꯆꯥꯗꯣ ꯅꯣꯛ ꯅꯣꯛꯇꯅ ꯆꯥꯛꯈꯨꯝ ꯑꯗꯨꯗ ꯆꯪꯂꯒ ꯃꯃꯧ ꯅꯨꯄꯤꯅ ꯊꯣꯡꯂꯤꯕ ꯑꯦꯟꯁꯥꯡ ꯑꯗꯨꯕꯨ ꯃꯍꯥꯎ ꯇꯪꯒꯗꯕꯒꯤ ꯉꯥꯏꯗꯨꯅ ꯂꯩꯔꯦꯗꯣ꯫ ꯑꯁꯨꯝꯅ ꯃꯇꯝꯗꯤ ꯍꯧꯖꯤꯟꯈꯤ꯫ ꯅꯨꯃꯤꯗꯥꯡꯒꯤ ꯆꯥꯛꯆꯥ ꯃꯇꯝ ꯑꯁꯤ ꯐꯥꯎꯕ ꯇꯃꯨꯒꯤ ꯌꯨꯝꯗ ꯂꯥꯛꯄ ꯀꯧꯕ ꯂꯩꯇꯦ꯫ ꯐꯅ ꯍꯥꯏꯖꯕꯒꯤ ꯋꯥꯅꯤ, ꯇꯣꯅꯧ ꯃꯥꯒꯤ ꯅꯨꯄꯤꯕꯨ ꯑꯁꯨꯛꯀꯤ ꯃꯇꯤꯛ ꯅꯨꯡꯁꯤꯖꯩ꯫ ꯑꯗꯨꯅ ꯍꯧꯖꯤꯛ ꯐꯥꯎꯕ ꯇꯥꯃꯨꯕꯤ ꯂꯥꯛꯇ꯭ꯔꯕꯗꯨꯗ ꯃꯍꯥꯛ ꯅꯤꯡꯁꯥ ꯊꯤꯕꯗ ꯂꯣꯏ꯫ "ꯏꯕꯨꯡꯉꯣ, ꯅꯈꯣꯏ ꯑꯅꯤ ꯆꯥꯛꯁꯦ ꯆꯥꯊꯣꯛꯑꯝꯃꯨ꯫ ꯏꯄꯥꯅꯦ, ꯌꯨꯝꯊꯪꯅꯕ ꯅꯅꯦ ꯇꯣꯝꯕꯤ ꯍꯣꯏꯗ ꯆꯠꯂꯒ ꯑꯃꯨꯛꯇ ꯍꯪꯂꯨꯒꯦ ꯅꯃꯥꯗꯨꯕꯨ꯫ ꯍꯣꯏ ꯄꯥꯕꯁꯤꯃ, ꯍꯣꯏ, ꯍꯣꯏ ꯄꯥꯕ, ꯑꯩ ꯉꯥꯏꯔꯝꯒꯦ꯫ ꯆꯥꯔꯝꯈꯤꯔꯣꯏ ꯄꯥꯕ ꯌꯥꯎꯗ꯭ꯔꯕꯗꯤ꯫ ꯍꯩ, ꯆꯥꯔꯝꯃꯣ꯫ ꯑꯩ ꯈꯖꯤꯛ ꯊꯦꯡꯊꯔꯛꯄꯁꯨ ꯌꯥꯏ꯫ ꯃꯈꯣꯏꯗ ꯂꯩꯔꯝꯗ꯭ꯔꯕꯁꯨꯅꯦ, ꯑꯇꯣꯞꯄ ꯉꯥꯌꯣꯟꯕꯤ ꯊꯔꯣ ꯍꯣꯏꯗꯁꯨ ꯆꯪꯂꯒ ꯍꯪꯂꯛꯀꯗꯧꯔꯤꯕꯅꯤ꯫ ꯍꯣꯏ ꯄꯥꯕꯗꯨꯗꯤ ꯅꯃꯧ ꯅꯨꯄꯤ ꯑꯩꯈꯣꯏ ꯑꯅꯤ ꯆꯥꯊꯣꯛꯂꯝꯂꯒꯦꯀꯣ꯫ ꯆꯥꯔꯝꯃꯣ, ꯆꯥꯔꯝꯃꯣ꯫ ꯁꯨꯝꯅ ꯆꯩꯁꯨꯗꯨꯒ ꯃꯈꯨꯠꯇ ꯇꯣꯔꯆ ꯂꯥꯏꯠ ꯑꯃꯒ ꯂꯣꯏꯅꯅ ꯊꯣꯛꯈ꯭ꯔꯤꯗꯣ꯫ ꯃꯆꯤꯟꯗꯁꯨ ꯃꯨꯔꯨꯝ ꯃꯨꯔꯨꯝ ꯁꯣꯜꯂꯤ꯫ ꯁꯨꯝꯅ ꯃꯍꯥꯛꯅ ꯊꯣꯛꯈꯤꯕꯒ ꯅꯤꯡꯉꯝꯗ꯭ꯔꯕ, ꯀꯤꯔꯕ, ꯐꯤꯕꯝ ꯆꯥꯗ꯭ꯔꯕ ꯇꯥꯃꯨꯕꯒꯤ ꯊꯋꯥꯏ ꯃꯤꯔꯦꯜ ꯑꯗꯨ ꯌꯨꯝꯒꯤ ꯁꯥꯏꯖꯦꯜ ꯑꯗꯨꯗ ꯅꯞꯅ ꯃꯄꯤ ꯑꯣꯔꯣ ꯑꯣꯔꯣ ꯇꯥꯅ ꯃꯄꯨꯔꯣꯏꯕꯕꯨ ꯀꯧꯔꯒ ꯂꯩꯍꯧꯔꯤ꯫ ꯑꯗꯨꯕꯨ ꯃꯄꯨꯔꯣꯏꯕ ꯇꯣꯅꯧꯗꯤ ꯇꯥꯗꯦ꯫ ꯑꯃꯝꯕ ꯂꯩꯆꯤꯜꯂꯛ ꯑꯗꯨꯗ ꯑꯗꯨꯃꯛ ꯊꯣꯡꯒꯥꯜ ꯑꯗꯨꯅ ꯊꯣꯛꯈ꯭ꯔꯤ꯫ ꯇꯥꯃꯨꯕꯤꯒꯤ ꯊꯋꯥꯏ ꯃꯤꯔꯦꯜꯁꯤꯒꯤ ꯃꯃꯤꯠꯇ ꯃꯝꯂꯕ ꯅꯨꯃꯤꯗꯥꯡꯒꯤ ꯃꯇꯝꯁꯤ ꯂꯩꯆꯤꯜ ꯌꯥꯝꯅ ꯊꯥꯅ ꯎꯔꯤꯕꯅꯤ꯫ ꯑꯗꯨꯒ ꯃꯈꯣꯏ ꯌꯨꯝ ꯑꯁꯤꯒꯤ ꯑꯀꯣꯏꯕꯗꯁꯨ ꯇꯝꯊꯤꯔꯕ ꯐꯠꯇ꯭ꯔꯕ ꯂꯥꯏ ꯀꯌꯥꯅ ꯄꯨꯡꯌꯣꯝ ꯌꯣꯝꯅ ꯂꯩꯔꯤꯕꯗꯨ ꯎꯔꯦ꯫ ꯊꯣꯡꯒꯥꯜ ꯋꯥꯡꯃꯗ ꯌꯨꯝꯂꯥꯏ ꯑꯣꯏꯕ ꯂꯥꯏꯅꯤꯡꯊꯧ ꯃꯍꯥꯛꯁꯨ ꯑꯁꯥꯎ ꯈꯝꯕꯤ ꯃꯩꯍꯧꯅ ꯃꯈꯣꯏꯅ ꯀꯧꯁꯤꯟꯕꯤꯔꯛꯇꯕꯗꯒꯤ ꯍꯪꯒꯠ ꯍꯟꯗ ꯆꯠꯂꯒ ꯂꯩꯔꯤꯕꯗꯨ ꯎꯔꯦ꯫ ꯏꯪꯈꯣꯜ ꯑꯁꯤꯗ ꯆꯪꯕ ꯉꯝꯗꯗꯅ꯫ ꯃꯗꯨꯕꯨ ꯎꯔꯒ ꯇꯥꯃꯨꯕꯤꯒꯤ ꯊꯋꯥꯏ ꯃꯤꯔꯦꯜꯗꯨ ꯇꯦꯡꯊꯥꯅ ꯑꯣꯏꯅ ꯀꯞꯂꯝꯃꯤ꯫ ꯏꯃꯨꯡ ꯑꯗꯨꯗ ꯆꯥꯛ ꯍꯨꯞꯂꯝꯕ ꯊꯦꯝꯕꯨꯡ ꯑꯗꯣ ꯆꯥꯛ ꯍꯨꯞꯄꯗꯨ ꯆꯞ ꯂꯦꯞꯄꯤ꯫ "ꯃꯦꯂꯩ, ꯅꯪꯕꯨ ꯇꯥꯕ꯭ꯔꯥ? ꯑꯩꯈꯣꯏꯒꯤ ꯃꯥꯡꯒꯣꯟꯒꯤ ꯀꯩ ꯁꯥꯏꯖꯤꯟꯁꯤꯗ ꯁꯨꯝ ꯆꯥꯕ ꯀ꯭ꯔꯦ ꯀ꯭ꯔꯦ ꯂꯥꯎꯕ ꯃꯈꯣꯜ ꯑꯃ ꯍꯧꯅ ꯇꯥꯔꯤꯕꯁꯤ ꯅꯪ ꯇꯥꯕ꯭ꯔꯥ?" ꯃꯦꯂꯩꯒꯤ ꯃꯅꯥꯀꯣꯡꯗꯗꯤ ꯑꯁꯦꯡꯃꯛ ꯇꯥꯃꯨꯕꯤꯅ ꯀꯞꯄꯒꯤ ꯈꯣꯟꯖꯦꯜꯅ ꯇꯥꯔꯤꯕ, ꯁꯨꯝ ꯆꯥꯕꯒꯤ ꯃꯈꯣꯜ ꯅꯠꯇꯦ꯫ "ꯅꯤꯄꯥ, ꯌꯨꯝ ꯑꯁꯦ ꯎꯅ ꯁꯥꯕ ꯑꯣꯏꯔꯕꯗꯤ ꯁꯨꯝ ꯆꯥꯒꯗꯕꯅꯤ꯫ ꯁꯨꯝ ꯈꯔ ꯆꯥꯖꯕ ꯇꯥꯕꯅꯤ꯫ ꯁꯤ ꯆꯥꯛꯇꯨꯝ ꯁꯥꯎꯁꯤ꯫ ꯄꯥꯕꯁꯨ ꯈꯔ ꯊꯦꯡꯂꯛꯀꯗꯕ ꯃꯥꯜꯂꯦ꯫" ꯍꯣꯏꯗ ꯍꯣꯏ, ꯑꯁꯨꯛ ꯍꯥꯎꯕꯁꯤꯕꯨ ꯀꯤꯠ ꯀꯤꯠ ꯅꯝꯂꯒ ꯃꯃꯥꯒꯤ ꯁꯥꯗꯣꯡ ꯊꯣꯡꯕꯗꯣ ꯍꯥꯎꯅ ꯆꯥꯔꯤ꯫ ꯃꯦꯂꯩ ꯃꯃꯤꯠ ꯑꯗꯣ ꯃꯤꯠꯌꯦꯡ ꯃꯇꯧ ꯃꯄꯨꯔꯣꯏꯕꯗ ꯌꯦꯡꯅ ꯅꯣꯛꯃꯤ ꯅꯣꯛꯃꯤ ꯃꯄꯨꯔꯣꯏꯕꯅ ꯍꯥꯎꯅ ꯆꯥꯔꯤꯕꯗꯨ ꯌꯦꯡꯂꯤ꯫ ꯍꯥꯎꯅ ꯊꯦꯝꯕꯨꯡꯅ ꯆꯥꯕꯗꯨ ꯎꯕꯗ ꯃꯊꯃꯣꯏ ꯄꯦꯟꯖꯕꯒꯨꯝ ꯇꯧꯔꯤ ꯃꯦꯂꯩ ꯃꯍꯥꯛꯁꯨ꯫ ꯅꯨꯃꯤꯗꯥꯡꯒꯤ ꯃꯇꯝ ꯑꯁꯨꯝ ꯑꯣꯏꯁꯤꯜꯂꯛꯏ꯫ ꯄꯨꯡ 9 ꯇꯥꯔ ꯐꯥꯎꯕ ꯃꯍꯥꯛꯀꯤ ꯂꯣꯏꯅꯕꯤ ꯇꯃꯨꯕꯤ ꯍꯪꯂꯨ ꯍꯪꯂꯨꯕꯗ ꯂꯩꯇꯦ ꯂꯥꯛꯇꯦ ꯍꯥꯏꯗꯨꯅ ꯂꯣꯏꯅꯃꯛ ꯍꯥꯏꯅꯔꯦ꯫ ꯃꯀꯣꯛ ꯃꯊꯥ ꯁꯥꯅ ꯇꯣꯅꯧ ꯌꯨꯝꯗ ꯆꯪꯉꯛꯂꯝꯃꯤ꯫ ꯃꯄꯥꯝꯗ ꯆꯠꯂꯝꯒꯅꯤ ꯍꯥꯏꯕꯁꯨ ꯅꯠꯇꯦ꯫ ꯑꯗꯨꯕꯨ ꯃꯍꯥꯛ ꯃꯆꯤꯜꯗ ꯃꯔꯨꯝ ꯃꯔꯨꯝ ꯁꯣꯟꯅ ꯃꯈꯣꯏꯒꯤ ꯊꯣꯡꯒꯥꯜ ꯑꯗꯣꯝ ꯆꯪꯉꯛꯏ꯫ "ꯍꯌꯦꯡꯗꯤ ꯃꯄꯥꯝꯗ ꯍꯥꯏꯐꯦꯠ ꯆꯠꯂꯒ ꯌꯦꯡꯂꯨꯕ ꯇꯥꯕꯅꯤꯗꯅ꯫ ꯑꯩꯅ ꯍꯟꯗꯛ ꯒꯟꯖꯥ ꯊꯛꯇꯅ ꯊꯦꯡꯅ ꯈꯔ ꯍꯟꯖꯤꯜꯂꯛꯄꯁꯤꯗ ꯃꯍꯥꯛ ꯑꯩꯉꯣꯟꯗ ꯋꯥꯔꯧꯔꯤꯕ ꯑꯣꯏꯔꯦꯀꯣ?" ꯃꯍꯥꯛꯅ ꯊꯣꯡꯒꯥꯜ ꯁꯨꯃꯥꯡ ꯃꯇꯣꯜ ꯌꯧꯁꯤꯜꯂꯛꯄꯗ "ꯏꯍꯤ ꯏꯍꯤ ꯏꯍꯤ" ꯍꯥꯏꯗꯨꯅ ꯇꯃꯨꯕꯤꯅ ꯅꯍꯥꯟꯋꯥꯏ ꯃꯆꯥꯅꯤꯄꯥ ꯊꯦꯃꯨꯡ ꯎꯅꯕ ꯃꯇꯝꯗ ꯀꯞꯈꯤꯕꯒꯤ ꯈꯣꯟꯖꯦꯜꯒ ꯆꯞ ꯃꯥꯟꯅꯅ ꯀꯞꯄꯛꯏ꯫ ꯃꯗꯨ ꯇꯥꯕꯗ ꯁ꯭ꯋꯥꯏ ꯂꯥꯎꯅ ꯇꯨ ꯆꯨꯡꯕꯅꯤꯗꯣ ꯇꯣꯅꯧ "ꯅꯨꯄꯤ" ꯍꯥꯏꯗꯨꯅ ꯀꯧꯔꯒ ꯇꯥꯔꯤꯕ ꯌꯦꯅꯈꯥ ꯑꯗꯣꯝꯗ ꯆꯪꯉꯤ꯫ ꯅꯤꯡꯉꯝꯗ꯭ꯔꯕ ꯃꯁꯝ ꯁꯣꯔꯣ ꯁꯣꯔꯣ ꯁꯥꯡꯅ, ꯃꯃꯤꯠ ꯑꯗꯨꯅ ꯏꯔꯥꯎ ꯂꯥꯎꯊꯣꯛꯅ ꯆꯣꯡꯊꯣꯛꯂꯒ ꯊꯔꯥꯛ ꯊꯔꯥꯛ ꯌꯥꯜꯂꯒ ꯂꯩꯔꯤꯕ ꯏꯍꯤꯡ ꯅꯥꯍꯤꯡ ꯁꯥꯔꯕ ꯇꯥꯃꯨꯕꯤꯒꯤ ꯊꯋꯥꯏ ꯃꯤꯔꯦꯜꯗꯤ ꯁꯥꯏꯖꯤꯜ ꯃꯊꯛ ꯑꯗꯨꯗ ꯇꯣꯡꯅ ꯃꯄꯨꯔꯣꯏꯕꯕꯨ ꯌꯦꯡꯂꯒ ꯀꯞꯄꯒ ꯂꯩ꯫ ꯁꯥꯏꯖꯤꯜ ꯑꯗꯨꯒꯤ ꯍꯦꯛ ꯃꯈꯥꯗ ꯃꯄꯨꯔꯣꯏꯕꯅꯤ ꯂꯦꯞꯂꯒ ꯌꯦꯅꯈꯥꯗꯨꯗ ꯌꯦꯡꯂꯤ꯫